ꯚꯒꯋꯠ ꯒꯤꯇꯥꯒꯤ ꯆꯦꯞꯇꯔ 18, ꯇꯦꯛꯁ ꯅꯝꯕꯔ 58, ꯃꯁꯤ ꯄꯟꯕꯤꯈꯤꯕꯁꯦ, "ꯃꯠꯆꯤꯠꯇ ꯁꯔꯕꯗꯨꯔꯒꯥꯅꯤ ꯃꯠꯄ꯭ꯔꯁꯥꯗ ꯇꯔꯤꯁ꯭ꯌꯁꯤ, ꯑꯊ ꯆꯦꯠ ꯇ꯭ꯋꯝ ꯑꯍꯪꯀꯥꯔꯥꯟ ꯅ ꯁ꯭ꯔꯣꯁ꯭ꯌꯁꯤ ꯕꯤꯅꯥꯡꯁ꯭ꯌꯁꯤ" high. If you become conscious of me, you will pass over all the obstacles of conditioned life by my grace. ꯀꯔꯤꯒꯨꯝꯕ ꯅꯍꯥꯛꯅ ꯚꯒꯋꯥꯟ ꯁ꯭ꯔꯤ ꯀ꯭ꯔꯤꯁꯅ ꯃꯁꯛ ꯈꯪꯖꯕ ꯍꯥꯏꯕꯗꯣ, 4.9ꯗ ꯍꯥꯏꯈꯤꯗꯅ, "ꯖꯟꯃ ꯀꯔꯃ ꯆ ꯃꯦ ꯗꯤꯕ꯭ꯌꯝ ꯑꯦꯕꯝ ꯌꯣ ꯋꯦꯠꯇꯤ ꯇꯠꯇ꯭ꯋꯇꯍ" ꯍꯥꯏꯈꯤꯕꯗꯣ꯫ ꯀꯔꯤꯒꯤꯗꯃꯛꯇ ꯚꯒꯋꯥꯟ ꯁ꯭ꯔꯤ ꯀ꯭ꯔꯤꯁꯅ ꯑꯕꯇꯥꯔ ꯇꯧꯕꯤꯔꯤꯕ ꯑꯃꯗꯤ ꯃꯍꯥꯛꯀꯤ ꯂꯤꯂꯥ ꯁꯥꯟꯅꯕꯤꯔꯤꯕꯁꯤꯡ ꯑꯁꯦ, ꯃꯁꯤ ꯀꯔꯤꯒꯤꯅꯣ, ꯀꯔꯤꯒꯤꯗꯃꯛ ꯁꯥꯟꯅꯕꯤꯔꯤꯕꯅꯣ ꯍꯥꯏꯕꯁꯦ ꯐꯦꯛꯆꯨꯋꯦꯂꯤ, ꯇꯠꯇ꯭ꯋꯇꯍ, ꯃꯗꯨ ꯈꯪꯂꯕ ꯑꯣꯏꯇꯥꯔꯒꯗꯤ ꯑꯃꯨꯛ ꯍꯟꯅ ꯄꯣꯛꯄ ꯁꯤꯕ ꯖꯒꯠꯁꯦ ꯍꯜꯂꯛꯑꯔꯣꯏꯅ ꯍꯥꯏꯕꯤꯈꯤꯕꯗꯣ꯫ ꯑꯗꯨꯒꯤ ꯃꯊꯛꯇ ꯃꯁꯤ ꯍꯥꯏꯕꯤꯔꯛꯏꯕꯅꯦꯕ, "If you become conscious of me", ꯑꯩꯈꯣꯏꯅ ꯚꯒꯋꯥꯟ ꯁ꯭ꯔꯤ ꯀ꯭ꯔꯤꯁꯅꯁꯦ ꯈꯪꯖꯕ, ꯀ꯭ꯔꯤꯁꯅꯁꯦ ꯀꯃꯥꯏꯅ ꯈꯪꯗꯣꯔꯤꯕ? ꯚꯒꯋꯥꯟꯁꯤꯗꯤ ꯖꯒꯠꯀꯤ ꯃꯄꯨꯡꯉꯣꯅꯤ, ꯑꯩꯈꯣꯏ ꯃꯃꯥꯡ ꯊꯦꯡꯅꯖꯈ꯭ꯔꯦ꯫ ꯑꯗꯨꯒꯤꯁꯨ ꯃꯊꯛꯇ ꯍꯟꯅ ꯍꯟꯅ ꯍꯥꯏꯈ꯭ꯔꯤꯕꯁꯦ ꯀꯔꯤꯅꯣ? "ꯁꯨꯍ꯭ꯔꯤꯗꯝ ꯁꯔꯕꯚꯨꯇꯥꯅꯥꯝ", ꯖꯤꯕ ꯄꯨꯝꯅꯃꯛꯀꯤ ꯃꯍꯥꯛꯀꯤ ꯃꯔꯨꯞꯅꯤ, ꯈ꯭ꯋꯥꯏ ꯅꯨꯡꯁꯤ ꯃꯔꯨꯞꯅꯤ ꯍꯥꯏ꯫ ꯑꯃꯗꯤ ꯃꯍꯥꯛꯁꯤꯅ ꯃꯇꯝ ꯄꯨꯝꯅꯃꯛꯇ ꯃꯍꯥꯛꯀꯤ ꯃꯔꯨꯞ ꯑꯣꯏꯕꯤꯔꯤꯕ ꯃꯍꯥꯛꯀꯤ ꯃꯔꯨꯞ ꯃꯄꯥꯡꯁꯤꯡꯁꯦ, ꯖꯤꯕꯁꯤꯡꯁꯦ, ꯃꯈꯣꯏꯒꯤ ꯈꯨꯗꯣꯡꯆꯥꯕ, ꯃꯈꯣꯏꯒꯤ ꯅꯨꯡꯉꯥꯏꯅꯕꯒꯤꯗꯃꯛꯇ ꯃꯇꯝ ꯆꯨꯞꯄꯗ ꯃꯍꯥꯛꯅ ꯑꯗꯨꯝ ꯁꯦꯟꯅꯕꯤꯔꯤꯕꯅꯦꯕ꯫ ꯑꯁꯤꯕꯨ ꯈꯪꯖꯔꯕ ꯇꯥꯔꯒꯗꯤ, ꯑꯗꯨꯒꯨꯝꯕ ꯑꯩꯈꯣꯏꯕꯨ ꯑꯁꯨꯛꯀꯤ ꯃꯇꯤꯛ ꯅꯨꯡꯁꯤꯕꯤꯔꯤꯕ ꯚꯒꯋꯥꯟꯁꯦ, ꯃꯍꯥꯛꯄꯨ ꯑꯩꯈꯣꯏꯅ ꯄꯦꯟꯅꯅꯕꯒꯤꯗꯃꯛꯇ ꯚꯛꯇꯗꯨꯅꯁꯨ ꯃꯇꯝ ꯆꯨꯞꯄꯗ ꯑꯗꯨꯝ ꯍꯣꯠꯅ ꯂꯩꯔꯛꯀꯅꯤ꯫ ꯃꯗꯨꯕꯨꯅꯦ ꯚꯒꯋꯥꯟ ꯃꯁꯛ ꯈꯪꯕ ꯍꯥꯏꯔꯤꯁꯦ꯫ ꯑꯗꯨꯅ ꯑꯩꯈꯣꯏ ꯑꯗꯨꯃꯥꯏꯅ ꯚꯒꯋꯥꯟ ꯁ꯭ꯔꯤ ꯀ꯭ꯔꯤꯁꯅꯅ ꯍꯥꯏꯔꯤꯕꯁꯤ ꯃꯁꯤ ꯏꯟꯖꯔꯒꯦ ꯍꯥꯏꯗꯅ ꯂꯩꯔꯤꯕ ꯚꯛꯇꯁꯤꯡꯗꯣ, ꯃꯈꯣꯏꯒꯤꯗꯃꯛꯇ ꯀꯩ ꯍꯥꯏꯔꯤ? "You will pass over all the obstacles of conditioned life." ꯃꯌꯥꯅ ꯄꯨꯜꯂꯒ ꯂꯩꯔꯤꯕ, ꯄ꯭ꯔꯀ꯭ꯔꯤꯇꯤꯒꯤ ꯅꯤꯌꯣꯝ ꯃꯌꯥꯝꯁꯦ ꯄꯨꯜꯂꯒ ꯂꯩꯔꯤꯕ ꯑꯩꯈꯣꯏ ꯄꯨꯟꯁꯤ ꯃꯍꯤꯡꯁꯦ, ꯃꯁꯤꯗꯩꯁꯤꯗ ꯑꯩꯈꯣꯏꯒꯤ ꯆꯌꯦꯠꯅꯕ ꯑꯋꯥꯕ ꯂꯩꯔꯤꯕ ꯄꯨꯝꯅꯃꯛꯁꯦ, ꯑꯣꯕꯁꯇꯦꯀꯜ ꯃꯌꯥꯝꯁꯦ, ꯃꯁꯤꯕꯨ ꯅꯍꯥꯛꯅ ꯑꯩꯒꯤ ꯀ꯭ꯔꯤꯄꯥꯗꯒꯤ ꯂꯥꯟꯊꯣꯛꯄ ꯍꯥꯏꯕꯗꯨ ꯉꯝꯂꯒꯅꯤ꯫ ꯃꯁꯤꯕꯨ ꯍꯥꯏꯕꯤ ꯚꯒꯋꯥꯟ ꯁ꯭ꯔꯤ ꯀ꯭ꯔꯤꯁꯅ ꯒꯦꯔꯦꯟꯇꯤꯅꯤ꯫ ꯑꯗꯨꯕꯨ ꯀꯔꯤꯒꯨꯝꯕ ꯅꯍꯥꯛꯅꯅꯦ, ꯑꯩꯅ ꯍꯥꯏꯔꯤꯕ ꯑꯁꯤꯒꯨꯝꯅ ꯑꯗꯨꯒꯨꯝꯕ ꯆꯦꯇꯅꯥꯗꯨꯗ ꯑꯩꯍꯥꯛꯄꯨ ꯈꯪꯅ ꯅꯪ ꯆꯠꯇ꯭ꯔꯕ ꯇꯥꯔꯕꯗꯤ, ꯑꯃꯁꯨꯡ ꯅꯍꯥꯛꯀꯤ ꯑꯍꯪꯀꯥꯔ ꯂꯣꯏꯅꯅ ꯅꯍꯥꯛꯅ ꯊꯕꯛ ꯇꯧꯔꯕ ꯇꯥꯔ, ꯑꯩ ꯃꯉꯥꯏꯔꯦ ꯍꯥꯏꯕꯒꯤ ꯑꯗꯨꯒꯤ ꯚꯥꯕꯅꯥꯗ ꯅꯪꯅ ꯆꯠꯂꯕ ꯑꯣꯏꯗꯤ, ꯑꯃꯁꯨꯡ ꯑꯩꯅ ꯍꯥꯏꯔꯤꯕꯁꯤ ꯇꯥꯗꯕ ꯃꯈꯩ ꯅꯪꯅ ꯑꯄꯥꯝꯕꯗꯨꯃꯛ ꯑꯗꯨꯝ ꯈꯜꯂꯒ ꯃꯁꯤꯅ ꯆꯨꯝꯃꯦ ꯍꯥꯏꯅ ꯈꯜꯂꯒ ꯆꯠꯂꯕ ꯑꯣꯏꯇꯥꯔꯒꯗꯤ, ꯅꯍꯥꯛꯇꯤ ꯂꯝꯍꯥꯡꯅꯕ ꯍꯥꯏꯕ, ꯂꯝꯃꯨꯛꯅꯕ ꯍꯥꯏꯕꯗꯨ ꯃꯗꯨ ꯑꯣꯏꯒꯅꯤꯀꯣ ꯍꯥꯏꯅ ꯚꯒꯋꯥꯟ ꯁ꯭ꯔꯤ ꯀ꯭ꯔꯤꯁꯅ ꯇꯥꯛꯄꯤꯔꯤꯕꯅꯤ꯫ ꯁꯤ ꯖꯤꯕ ꯈꯨꯗꯤꯡꯃꯛꯀꯤꯗꯃꯛꯇꯅꯤ꯫ ꯑꯗ ꯑꯩꯈꯣꯏꯅ ꯌꯥꯝꯅ ꯆꯦꯛꯁꯤꯟꯖꯒꯗꯕꯁꯦ, ꯄ꯭ꯔꯀ꯭ꯔꯤꯇꯤꯒꯤ ꯅꯤꯌꯣꯝꯁꯤꯡ ꯂꯩꯒ ꯍꯥꯏꯕ ꯊꯧꯑꯣꯏ ꯋꯥꯑꯣꯏꯗꯕ ꯃꯈꯩ, ꯃꯥꯅ ꯃꯥꯅ ꯇꯧꯅꯤꯡꯕ ꯑꯗꯨꯃ ꯆꯠꯄꯗꯣ ꯑꯗꯨ ꯇꯧꯔꯣꯏꯗꯧꯕꯅꯤ꯫ ꯖꯤꯕꯁꯤꯡ ꯄꯨꯝꯅꯃꯛꯁꯦ ꯑꯩꯈꯣꯏꯅ ꯈꯟꯖꯕꯒꯤ ꯋꯥꯅꯤ, ꯑꯩꯈꯣꯏꯁꯦ ꯃꯅꯤꯡ ꯃꯈꯥ ꯇꯝꯃꯦꯅ꯫ ꯑꯩꯈꯣꯏꯕꯨ ꯀꯥꯏꯗ ꯃꯅꯤꯡ ꯃꯈꯥ ꯇꯝꯒꯦ ꯍꯥꯏꯕꯁꯦ ꯈꯤꯇꯪ ꯈꯟꯊꯔꯨꯔꯒꯗꯤ ꯑꯗꯨꯝ ꯒ꯭ꯌꯥꯟ ꯄꯣꯞ ꯇꯥꯖꯕ ꯋꯥꯅꯤ꯫ ꯑꯩꯅ ꯑꯄꯥꯝꯕ ꯇꯧꯒꯅꯤ, ꯑꯩꯅ ꯑꯄꯥꯝꯕ ꯇꯧꯕꯁꯦ ꯀꯅꯥ ꯊꯤꯡꯗꯣꯏꯅꯣ ꯍꯥꯏ? ꯑꯍꯜ ꯑꯣꯏꯔꯛꯄ ꯊꯤꯡꯕ ꯉꯝꯒꯗ꯭ꯔꯥ? ꯂꯥꯏꯅꯥ ꯅꯥꯕ ꯊꯤꯡꯕ ꯉꯝꯒꯗ꯭ꯔꯥ? ꯉꯝꯗꯦ꯫ ꯁꯤꯕ ꯊꯤꯡꯕ ꯉꯝꯕ꯭ꯔꯥ? ꯑꯗꯨꯁꯨ ꯉꯝꯗꯦ꯫ ꯑꯗꯨꯗꯤ ꯅꯪ ꯀꯃꯥꯏꯅ, ꯅꯍꯥꯛꯁꯦ ꯀꯃꯥꯏꯅ ꯃꯅꯤꯡ ꯃꯈꯥ ꯇꯝꯃꯦ ꯀꯅꯥ ꯍꯥꯏꯔꯤꯕ? ꯑꯄꯥꯝꯕ ꯇꯧꯅꯤꯡꯕ ꯇꯧꯕ ꯌꯥꯗꯦꯗꯅ ꯑꯩꯈꯣꯏꯁꯦ꯫ ꯆꯥꯅꯤꯡꯕ ꯆꯥꯔꯒꯦ ꯌꯥꯕ꯭ꯔꯥ? ꯌꯥꯔꯣꯏ꯫ ꯈꯤꯇꯪ ꯆꯥꯔꯒ ꯑꯗꯨꯝ ꯄꯨꯛ ꯊꯟꯕ꯭ꯔꯀꯥꯟꯗ ꯆꯥꯕ ꯌꯥꯔꯣꯏ꯫ ꯈꯤꯇꯪ ꯍꯦꯟꯅ ꯆꯥꯁꯤꯜꯂꯨꯔꯗꯤ ꯄꯨꯛ ꯅꯥꯔꯅꯤ꯫ ꯑꯗꯨꯗꯤ ꯀꯥꯏꯗ ꯃꯅꯤꯡ ꯃꯈꯥ ꯇꯝꯃꯤꯕ? ꯇꯨꯝꯗꯅ ꯂꯩꯕ ꯉꯝꯒꯗ꯭ꯔꯅꯦ? ꯉꯝꯃꯣꯏ ꯑꯗꯨꯁꯨ꯫ ꯆꯥꯗ ꯂꯩꯕꯁꯨ ꯉꯝꯃꯣꯏ꯫ ꯑꯗꯨꯗꯤ ꯑꯩꯈꯣꯏ ꯃꯅꯤꯡ ꯃꯈꯥ ꯇꯝꯗꯦ ꯍꯥꯏꯕꯁꯤ ꯈꯪꯖꯒꯗꯕꯅꯦ꯫ ꯃꯁꯤ ꯑꯁꯦꯡꯕ ꯃꯤ ꯑꯣꯏꯔꯒꯗꯤ ꯃꯗꯨ ꯒ꯭ꯌꯥꯟ ꯄꯣꯞ ꯇꯥꯖꯒꯗꯕ ꯑꯗꯨꯒꯤ ꯋꯥꯅꯤ꯫ ꯑꯗꯨꯅ ꯑꯩꯈꯣꯏꯁꯦ ꯃꯇꯝ ꯄꯨꯝꯅꯃꯛꯇ ꯄ꯭ꯔꯀ꯭ꯔꯤꯇꯤꯒꯤ ꯅꯤꯌꯣꯝꯁꯤꯡꯒ ꯄꯨꯜꯂꯒ ꯂꯩꯔꯤꯕꯅꯤ ꯍꯥꯏꯕꯁꯤ ꯈꯪꯒꯗꯧꯕꯅꯤ꯫ ꯑꯗꯨ ꯃꯍꯥꯛꯁꯤꯅ ꯍꯦꯛ ꯀ꯭ꯔꯤꯁꯅ ꯚꯥꯕꯅꯥ ꯂꯥꯛꯆꯗꯨꯅ ꯏꯁꯣꯔꯁꯤ ꯃꯁꯛ ꯈꯪꯅ ꯃꯍꯥꯛꯅ ꯆꯠꯆꯔꯕ ꯑꯣꯏꯗꯤ, ꯃꯥꯒꯤ ꯊꯕꯛ ꯇꯧꯔꯤꯕꯗꯣ ꯑꯗꯨ ꯏꯁꯣꯔ ꯈꯪꯅ ꯇꯧꯕ ꯇꯥꯔꯒꯗꯤ ꯃꯍꯥꯛꯁꯦ ꯃꯨꯛꯇ ꯑꯣꯏꯕ ꯍꯥꯏꯕꯗꯨ ꯀꯧꯔꯦ, ꯑꯃꯁꯨꯡ ꯁꯪꯁꯥꯔꯒꯤ ꯑꯣꯏꯕ ꯆꯌꯦꯠꯅꯕꯁꯤꯡꯁꯦ ꯃꯁꯤꯗꯒꯤ ꯃꯥꯁꯦ ꯋꯥꯡꯃ ꯂꯥꯜꯂꯕꯅꯤ꯫ ꯑꯗꯨꯅ ꯑꯩꯈꯣꯏ ꯀꯔꯤꯒꯨꯝꯕ ꯑꯩꯈꯣꯏ ꯆꯦꯛꯁꯤꯟꯖꯒꯗꯕꯁꯦ, ꯀ꯭ꯔꯤꯁꯅ ꯚꯛꯇꯤꯁꯤꯗ, ꯀ꯭ꯔꯤꯁꯅ ꯚꯥꯕꯅꯥꯁꯤꯗ ꯃꯄꯨꯡ ꯐꯥꯅ ꯑꯩꯈꯣꯏ ꯂꯩꯇ꯭ꯔꯕ ꯇꯥꯔꯒꯗꯤ ꯁꯪꯁꯥꯔꯒꯤ ꯆꯌꯦꯠꯅꯕꯁꯤꯗ ꯑꯗꯨꯝ ꯑꯩꯈꯣꯏ ꯂꯨꯞꯄꯒ ꯑꯗꯨꯝ ꯃꯥꯡꯗꯧꯔꯕꯅꯤ꯫ ꯃꯥꯡꯕ ꯍꯥꯏꯕꯗꯤ ꯀꯩꯅꯣ? ꯄꯣꯛꯄ ꯁꯤꯕꯒꯤ ꯂꯥꯡꯁꯦ ꯑꯃꯨꯛꯀ ꯊꯨꯔꯒꯅꯤ꯫ ꯀꯔꯝ ꯀꯥꯟꯗ ꯃꯗꯨ ꯊꯣꯛꯂꯛꯄ ꯉꯝꯒꯗꯒꯦ ꯍꯥꯏꯕꯁꯦ ꯑꯩꯈꯣꯏ ꯇꯝꯕ ꯉꯝꯗ꯭ꯔꯦ꯫ ꯑꯗꯨꯕꯨ ꯀ꯭ꯔꯤꯁꯅ ꯚꯛꯇꯤꯒꯤ ꯂꯝꯕꯤꯁꯤꯗ ꯆꯪꯖꯔꯛꯄ ꯇꯥꯔꯒꯗꯤ ꯃꯍꯥꯛꯁꯦ ꯀꯩꯗꯧꯔꯒꯅꯤ? ꯇꯧꯔꯤꯕ ꯊꯕꯛ ꯄꯨꯝꯅꯃꯛꯁꯦ, ꯉꯁꯥꯏ ꯍꯥꯏꯖꯈꯤꯕꯗꯣ, ꯒꯨꯔꯨꯒꯤ ꯋꯥ ꯇꯥꯖꯒꯗꯧꯕꯅꯤ꯫ ꯒꯨꯔꯨ ꯍꯥꯏꯗꯤ ꯀꯅꯥꯅꯣ? ꯀ꯭ꯔꯤꯁꯅꯒꯤ ꯃꯍꯨꯠ ꯁꯤꯟꯕꯤꯔꯤꯕ꯫ ꯑꯗꯨꯗꯤ ꯚꯒꯋꯥꯟ ꯁ꯭ꯔꯤ ꯀ꯭ꯔꯤꯁꯅꯅ ꯁꯨꯃꯥꯏꯅ ꯇꯧ, ꯁꯨꯃꯥꯏꯅ ꯇꯧ ꯍꯥꯏꯅ ꯑꯩꯈꯣꯏ ꯅꯨꯡꯗꯤ ꯍꯥꯏꯕꯤꯔꯛꯄ ꯍꯥꯏꯗꯨꯝ ꯂꯩꯔꯅꯤ, ꯑꯃꯗꯤ ꯃꯁꯤ ꯋꯥꯐꯝꯁꯤꯡꯁꯦ ꯑꯃꯨꯛ ꯒꯨꯔꯨꯗꯨꯅ ꯀꯟꯐꯥꯔꯝ ꯇꯧꯕꯤꯔꯅꯤ꯫ ꯍꯥꯏꯕꯗꯤ ꯗꯥꯏꯔꯦꯛꯂꯤ ꯒꯨꯔꯨꯒꯤ ꯃꯈꯥ ꯂꯩꯕ ꯍꯥꯏꯕꯁꯦ ꯗꯥꯏꯔꯦꯛꯂꯤ ꯑꯩꯈꯣꯏꯁꯦ ꯀ꯭ꯔꯤꯁꯅꯒꯤ ꯃꯈꯥ ꯂꯩ, ꯀ꯭ꯔꯤꯁꯅ ꯌꯥꯊꯪ ꯃꯈꯥ ꯂꯩꯕꯅꯤ꯫ ꯑꯗꯨꯅ ꯑꯗꯨꯒꯨꯝꯕ ꯖꯤꯕꯗꯨꯒꯤꯗꯤ ꯃꯔꯥꯏꯕꯛ ꯐꯔꯦ, ꯃꯈꯣꯏꯁꯦ, ꯃꯍꯥꯛꯀꯤꯗꯃꯛꯇꯗꯤ ꯋꯥꯅꯤꯡꯉꯥꯏꯗꯨ ꯑꯣꯏꯗ꯭ꯔꯦ ꯍꯥꯏꯕ꯫ ꯌꯗꯍꯪꯀꯥꯔꯝ ꯑꯥꯁ꯭ꯔꯤꯇ꯭ꯌ ꯍꯥꯏ꯫ ꯇꯦꯛꯁ 59ꯗ ꯌꯥꯎꯔꯤꯁꯦ꯫ ꯅ ꯌꯣꯠꯁꯦ ꯏꯇꯤ ꯃꯟꯌꯁꯦ ꯃꯤꯊ꯭ꯌꯩꯁ ꯚ꯭ꯌꯕꯁꯥꯌꯁꯇꯦ ꯄ꯭ꯔꯀ꯭ꯔꯤꯇꯤꯁꯇ꯭ꯋꯥꯝ ꯅꯤꯌꯣꯛꯁꯁꯤ꯫ ꯑꯗꯨ ꯚꯒꯋꯥꯟ ꯁ꯭ꯔꯤ ꯀ꯭ꯔꯤꯁꯅ ꯃꯈꯥꯗ ꯀꯩ ꯍꯥꯏꯕꯤꯔꯤ? If you do not act according to my instruction, according to my direction, and do not fight, Then you will be falsely directed. By your nature, you will have to be engaged in warfare. ꯑꯩꯅ ꯍꯥꯏꯕꯁꯤ ꯏꯟꯗꯕ ꯇꯥꯔꯒꯗꯤ ꯅꯍꯥꯛꯁꯤ ꯀꯩꯗꯧꯔꯦ? ꯂꯥꯟ ꯂꯝꯖꯤꯡꯕ ꯍꯥꯏꯗꯨ ꯑꯣꯏꯔꯒꯅꯤ꯫ ꯅꯍꯥꯛꯀꯤ ꯃꯍꯧꯁꯥꯅꯤ, ꯅꯉꯣꯟꯗ ꯆꯦꯜꯂꯤꯕ ꯃꯒꯨꯟꯗꯣ꯫ ꯑꯗꯨꯅ ꯀꯩꯗꯧꯔꯤ? ꯅꯪꯁꯦ ꯃꯇꯨꯡꯗꯁꯨ ꯑꯗꯨꯝ ꯅꯪ ꯑꯗꯨꯝ ꯀꯗꯥꯏꯗꯅꯣꯃ ꯆꯠꯂꯒ ꯑꯗꯨꯝ ꯂꯥꯟ ꯇꯧꯗꯨ ꯂꯩꯔꯕꯅꯤꯅ꯫ ꯑꯗꯨ ꯍꯧꯖꯤꯛ ꯑꯩꯅ ꯍꯥꯏꯔꯤꯕꯁꯦ, ꯃꯁꯤꯒꯤ ꯃꯇꯨꯡ ꯏꯟꯅ ꯇꯧꯔꯒꯗꯤ, ꯅꯪ ꯑꯩꯒꯤ ꯋꯥ ꯏꯟꯕꯁꯤꯒ ꯏꯟꯗꯕꯗꯨꯒ ꯀꯔꯤ ꯈꯦꯠꯅꯩ ꯌꯦꯡꯉꯣ ꯍꯥꯏꯔꯦ꯫ ꯇꯦꯛꯁ ꯅꯝꯕꯔ 60ꯗ ꯌꯥꯎꯔꯤꯁꯦ꯫ ꯁ꯭ꯋꯚꯥꯕꯖꯦꯅ ꯀꯧꯟꯇꯦꯌ ꯅꯤꯕꯗ꯭ꯙ ꯁ꯭ꯋꯦꯅ ꯀꯔꯃꯅꯥ ꯀꯔꯇꯨꯝ ꯅꯦꯠꯁꯁꯤ ꯌꯟꯃꯣꯍꯥꯠ ꯀꯔꯤꯁ꯭ꯌꯁꯤ ꯑꯕꯁꯣꯄꯤ ꯇꯠ꯫ ꯅꯍꯥꯛ ꯆꯃꯝꯅꯗꯨꯅ ꯍꯧꯖꯤꯛꯁꯦ ꯃꯌꯥꯅ ꯁꯨꯝꯍꯠꯄꯗꯒꯤ ꯄ꯭ꯔꯀ꯭ꯔꯤꯇꯤꯒꯤ ꯅꯤꯌꯣꯝꯁꯤꯡ ꯑꯁꯤꯅ ꯐꯥꯖꯤꯟ ꯄꯨꯟꯁꯤꯟꯕ ꯑꯃꯗꯤ ꯃꯌꯥꯅ ꯁꯨꯝꯍꯠꯈꯤꯕ ꯍꯥꯏꯕꯗꯨꯅ ꯃꯔꯝ ꯑꯣꯏꯗꯨꯅ ꯅꯍꯥꯛꯁꯦ ꯀꯩꯗꯧꯔꯦ? ꯑꯩꯅ ꯇꯥꯛꯂꯤꯕꯁꯤ ꯃꯇꯨꯡ ꯏꯟꯅ ꯅꯪ ꯇꯧ ꯌꯥꯗ꯭ꯔꯤꯕꯅꯤ꯫ ꯚꯒꯋꯥꯟ ꯁ꯭ꯔꯤ ꯀ꯭ꯔꯤꯁꯅ ꯀꯩ ꯍꯥꯏ? ꯍꯧꯔꯛꯄꯗꯒꯤ ꯂꯥꯟ ꯊꯦꯡꯅꯧ, ꯂꯥꯟ ꯇꯧ ꯍꯥꯏꯅ ꯍꯥꯏꯔꯤꯕ꯫ ꯅꯪꯒꯤ ꯅꯊꯧꯅꯤ ꯇꯧ ꯍꯥꯏ꯫ ꯊꯕꯛ ꯂꯦꯞꯄꯗꯤ ꯌꯥꯔꯣꯏ꯫ ꯅꯪꯒꯤ ꯅꯊꯧꯗꯣ ꯑꯗꯨꯗꯤ ꯂꯥꯟ ꯇꯧꯕꯁꯤꯗꯤ ꯄꯥꯡꯊꯣꯛꯎ ꯍꯥꯏ꯫ ꯑꯗꯨꯕꯨ ꯑꯩꯅ ꯍꯥꯏꯕꯁꯤ ꯅꯪꯅ ꯏꯟꯗ꯭ꯔꯦ꯫ ꯏꯟꯗ꯭ꯔꯕꯅꯤꯅ ꯀꯩꯗꯧꯏ? ꯅꯪ ꯅꯁꯥꯒꯤ ꯃꯍꯧꯁꯥꯗꯒꯤ ꯅꯪꯒ ꯁꯥꯒꯣꯟꯅꯔꯛꯄ ꯃꯒꯨꯟꯗꯣ, ꯃꯗꯨꯅ ꯃꯔꯝ ꯑꯣꯏꯗꯅꯅꯦ, ꯅꯪ ꯑꯗꯨꯝ ꯑꯗꯨꯒꯤ ꯊꯕꯛꯇꯣ ꯑꯗꯨꯝ ꯇꯧꯗꯣꯔꯕꯅꯦ꯫ ꯑꯩꯅ ꯍꯥꯏꯔꯤꯁꯦ ꯅꯪ ꯑꯗꯨꯝ ꯇꯧꯗꯣꯔꯕꯅꯦ, ꯂꯥꯟ ꯇꯧꯕ ꯍꯥꯏꯕꯗꯨ ꯃꯥꯏꯗ꯫ ꯑꯗꯣ ꯖꯤꯕ ꯈꯨꯗꯤꯡꯃꯛꯁꯦ ꯃꯥꯒꯤ ꯃꯥꯒꯤ ꯄ꯭ꯔꯀ꯭ꯔꯤꯇꯤꯒꯤ ꯒꯨꯟꯁꯤꯡꯗꯣ, ꯁꯇꯣꯒꯨꯟꯗ ꯂꯩꯕ, ꯔꯖꯣꯒꯨꯟꯗ ꯂꯩꯕ, ꯔꯖꯣꯒꯨꯟ ꯇꯃꯣꯒꯨꯟꯗ ꯂꯩꯕ, ꯇꯃꯣꯒꯨꯟꯗ ꯂꯩꯕ ꯍꯥꯏꯈꯤꯕꯗꯣ, ꯑꯗꯨꯒꯤ ꯃꯇꯨꯡ ꯏꯟꯅ ꯃꯥꯒꯤ ꯃꯥꯒꯤ ꯒꯨꯟ, ꯄ꯭ꯔꯀ꯭ꯔꯤꯇꯤꯒꯤ ꯒꯨꯟꯁꯤꯡꯗꯣ, ꯃꯗꯨꯒꯤ ꯃꯇꯨꯡ ꯏꯟꯅ ꯃꯍꯥꯛꯁꯦ ꯁꯇꯣꯒꯨꯟ, ꯔꯖꯣꯒꯨꯟ, ꯇꯃꯣꯒꯨꯟ ꯑꯁꯤꯒꯤ ꯑꯍꯨꯝꯁꯤꯒꯤ ꯃꯗꯨꯒꯤ ꯆꯥꯡ ꯃꯇꯨꯡ ꯏꯟꯅ ꯃꯍꯥꯛꯁꯨ ꯊꯕꯛ ꯇꯧꯔꯛꯀꯗꯧꯔꯤꯕꯅꯤ꯫ ꯇꯧꯗꯕꯁꯨ ꯌꯥꯗꯕ ꯁꯤꯒꯤꯁꯦ꯫ ꯑꯗꯨꯅ ꯑꯗꯨꯕꯨ ꯀꯅꯥꯒꯨꯝꯕꯅ ꯃꯁꯥꯅ ꯌꯥꯖꯅ ꯚꯒꯋꯥꯟꯒꯤ ꯌꯥꯊꯪ ꯃꯇꯨꯡ ꯏꯟꯅ ꯆꯠꯆꯒꯦꯅ ꯍꯦꯛ ꯂꯦꯞꯆꯕ ꯇꯥꯔꯒꯗꯤ, ꯑꯗꯨꯒꯤ ꯃꯤꯗꯨꯅ ꯌꯥꯝꯅ ꯃꯔꯥꯏꯕꯛ ꯐꯕ, ꯌꯥꯝꯅ ꯏꯀꯥꯏ ꯈꯨꯝꯅꯕ ꯍꯥꯏꯕꯗꯨ ꯑꯣꯏꯔꯦ꯫ ꯇꯦꯛꯁ ꯅꯝꯕꯔ 61, ꯌꯥꯝ ꯃꯔꯨ ꯑꯣꯏꯕ ꯒꯤꯇꯥꯒꯤ ꯁ꯭ꯂꯣꯛꯅꯤ꯫ ꯃꯁꯤ ꯍꯥꯟꯅꯁꯨ ꯄꯥꯖꯈꯤꯕꯗꯤ ꯃꯥꯜꯂꯦ, ꯑꯃꯨꯛꯇꯪꯒ ꯄꯥꯃꯤꯟꯅꯔꯁꯤ꯫ ꯏꯁ꯭ꯋꯔ ꯁꯔꯕꯚꯨꯇꯥꯅꯥꯝ ईश्वरः सर्वभूतानां ꯍ꯭ꯔꯤꯗꯦꯁꯦ ꯑꯔꯖꯨꯅ ꯇꯤꯁ꯭ꯊꯇꯤ꯫ हृद्देशे अर्जुन तिष्ठति। ꯚ꯭ꯔꯥꯃꯌꯟ ꯁꯔꯕꯚꯨꯇꯥꯅꯤ भ्रामयन् सर्वभूतानि ꯌꯟꯇ꯭ꯔꯥꯔൂಢꯥꯅꯤ ꯃꯥꯌꯌꯥ꯫ यन्त्रारूढानि मायया। Lord is situated in everyone's heart, O Arjun. ꯖꯤꯕ ꯈꯨꯗꯤꯡꯃꯛꯀꯤ ꯊꯃꯣꯏꯗꯅꯦ, ꯖꯒꯠꯀꯤ ꯃꯕꯨꯡꯉꯣ ꯃꯍꯥꯛꯇꯣ, ꯄꯔꯃꯦꯁ꯭ꯋꯔ ꯚꯒꯋꯥꯟꯗꯣ ꯃꯍꯥꯛ ꯂꯦꯡꯁꯤꯜꯂꯒ ꯂꯩꯕꯤꯔꯤꯕꯅꯤ꯫ ꯀꯥꯏꯗ? ꯖꯤꯕ ꯈꯨꯗꯤꯡꯃꯛꯀꯤ ꯊꯃꯣꯏꯗ꯫ ꯑꯃꯁꯨꯡ, and is directing the wanderings of all living entities who are seated as on a machine made of the material energy. ꯑꯣ, ꯖꯤꯕ ꯄꯨꯝꯅꯃꯛꯁꯤꯒꯤ ꯊꯃꯣꯏꯁꯤꯗ ꯚꯒꯋꯥꯟ ꯃꯍꯥꯛ ꯂꯦꯡꯁꯤꯟꯕꯤꯔꯒ ꯂꯩꯕꯤꯔꯤ, ꯑꯃꯁꯨꯡ ꯖꯤꯕ ꯄꯥꯟꯕꯁꯤꯡꯁꯤꯅ ꯄ꯭ꯔꯀ꯭ꯔꯤꯇꯤꯅ ꯁꯦꯝꯕ, ꯄ꯭ꯔꯀ꯭ꯔꯤꯇꯤꯒꯤ ꯁꯛꯇꯤꯁꯤꯅ, ꯄꯣꯠꯆꯥꯛꯁꯤꯅ ꯁꯦꯝꯕ ꯍꯛꯆꯥꯡꯁꯦ, ꯃꯁꯤꯅ ꯖꯟꯇ꯭ꯔ ꯑꯃ ꯑꯣꯏꯅ, ꯒꯥꯔꯤꯒꯨꯝꯕ ꯑꯃ ꯇꯣꯡꯕ ꯑꯗꯨꯒꯨꯝꯅ, ꯃꯁꯤꯗ ꯖꯤꯕꯁꯤꯡꯁꯤꯅ ꯃꯁꯤꯗ ꯐꯝꯂꯦ ꯍꯥꯏꯔꯒ ꯃꯍꯥꯛꯁꯦ ꯖꯤꯕ ꯄꯥꯟꯕꯁꯤꯡꯗ ꯃꯣꯏꯁꯦ ꯀꯣꯏꯆꯠ ꯆꯠꯂꯤꯕꯅꯤ꯫ ꯁꯣꯝꯗ ꯄꯣꯛ ꯑꯃꯨꯛꯁꯨ, ꯍꯥꯏꯗꯤ ꯁ꯭ꯋꯥꯏꯗ ꯑꯃꯨꯛ ꯄꯣꯛ, ꯁꯤꯗ ꯑꯃꯨꯛ ꯄꯣꯛ, ꯁꯤꯗ ꯑꯃꯨꯛ ꯄꯣꯛ, ꯕ꯭ꯔꯍꯃꯥꯟꯗ ꯇꯣꯉꯥꯟ ꯇꯣꯉꯥꯟꯕ ꯖꯒꯥꯁꯤꯗ ꯃꯥꯁꯦ ꯑꯗꯨꯝ ꯄꯣꯛ ꯃꯊꯪ ꯃꯊꯪ ꯆꯠꯂꯨꯗꯣꯔꯤꯕꯅꯤ꯫ ꯑꯔꯖꯨꯟ, ꯃꯁꯤ ꯚꯒꯋꯥꯟ ꯁ꯭ꯔꯤ ꯀ꯭ꯔꯤꯁꯅ ꯍꯥꯏꯕꯤꯔꯤꯕꯁꯦ, ꯖꯤꯕꯁꯦ, ꯖꯤꯕꯥꯠꯃꯥꯁꯦ, ꯃꯁꯤ ꯚꯒꯋꯥꯟ ꯅꯠꯇꯦ꯫ ꯚꯒꯋꯥꯟꯁꯨ ꯂꯩꯖꯔꯦ, ꯃꯍꯥꯛꯁꯤꯅ ꯄꯔꯃꯥꯠꯃꯥ ꯑꯣꯏꯅ ꯂꯩꯕꯤꯔꯦ ꯍꯥꯏꯔꯒ, ꯖꯤꯕ ꯈꯨꯗꯤꯡꯃꯛꯀꯤ ꯊꯃꯣꯏꯁꯤꯗ ꯃꯍꯥꯛ ꯆꯪꯕꯤꯗꯨꯅ ꯖꯤꯕꯁꯤꯡꯁꯤꯕꯨ ꯑꯆꯨꯝ ꯆꯨꯝꯗ ꯂꯝꯕꯤ ꯇꯥꯛꯄꯤꯔꯤꯕꯅꯦ꯫ ꯑꯗꯨꯗꯤ ꯚꯒꯋꯥꯟ ꯂꯝꯕꯤ ꯇꯥꯛꯄꯤꯔꯦ, ꯑꯩꯈꯣꯏ ꯏꯟꯕ꯭ꯔꯥ ꯍꯥꯏꯗꯣ ꯏꯟꯗꯦ, ꯑꯩꯈꯣꯏ ꯍꯩꯅꯕꯤꯗꯤ ꯏꯟꯗꯕꯁꯤꯅꯤ꯫ ꯑꯗꯨꯅ ꯄꯔꯃꯦꯁ꯭ꯋꯔ ꯚꯒꯋꯥꯟ ꯃꯁꯥꯃꯛꯇꯤ ꯀꯩꯗꯧꯔꯤ? ꯖꯤꯕꯁꯤꯡ ꯑꯁꯤꯅ ꯃꯥꯒꯤ ꯃꯥꯒꯤ ꯍꯛꯆꯥꯡꯁꯤ ꯍꯣꯡꯈ꯭ꯔ ꯃꯇꯨꯡꯗꯨꯗ, ꯍꯛꯆꯥꯡꯁꯤ ꯍꯣꯡꯉꯒ ꯍꯛꯆꯥꯡ ꯑꯃ ꯊꯥꯗꯣꯛꯑꯝꯃꯒ ꯑꯃꯨꯛ ꯍꯛꯆꯥꯡ ꯑꯇꯣꯞꯄꯗ ꯍꯣꯡꯉ ꯆꯠꯈꯤꯗꯣꯔꯤꯕꯅꯤ꯫ ꯑꯗꯨꯕꯨ ꯄꯔꯃꯥꯠꯃꯥꯁꯤꯗꯤ, ꯚꯒꯋꯥꯟ ꯁ꯭ꯔꯤ ꯀ꯭ꯔꯤꯁꯅꯒꯤ ꯁꯔꯨꯛ ꯑꯣꯏꯕꯤꯔꯤꯕ ꯄꯔꯃꯥꯠꯃꯥꯁꯦ, ꯃꯁꯤꯅꯗꯤ ꯍꯛꯆꯥꯡꯁꯦ ꯊꯥꯗꯣꯔꯛꯄ ꯇꯥꯔꯒꯁꯨ ꯃꯍꯥꯛꯇꯤ ꯑꯗꯨꯝ ꯁꯥꯒꯣꯟꯅꯔꯒ ꯆꯠꯇꯣꯏꯅꯦ ꯑꯥꯠꯃꯥꯁꯤꯒ꯫ ꯑꯗꯨꯅ ꯃꯍꯥꯛꯅꯗꯤ ꯀꯩꯗꯧ, ꯁꯥꯛꯁꯤ ꯑꯣꯏꯅ, ꯃꯥ ꯋꯤꯠꯅꯦꯁꯅꯦ, ꯃꯥ ꯖꯤꯕ ꯈꯨꯗꯤꯡꯃꯛ ꯇꯧꯔꯤꯕ ꯊꯕꯛ ꯊꯧꯔꯝꯁꯤꯡꯁꯦ꯫ ꯑꯗꯣ ꯍꯥꯏꯔꯤꯕ ꯊꯕꯛ ꯊꯧꯔꯝꯁꯤꯡ ꯑꯁꯦ ꯄꯔꯃꯥꯠꯃꯥꯁꯤꯅ ꯇꯥꯛꯄꯤꯔꯒ ꯇꯧꯗꯣꯔꯤꯕꯅꯤ, ꯁꯨꯃꯥꯏꯅ ꯇꯧ, ꯁꯨꯃꯥꯏꯅ ꯇꯧ ꯍꯥꯏꯅ꯫ ꯃꯃꯥꯡ ꯊꯦꯡꯅꯖꯈ꯭ꯔꯦꯗꯅ, ꯐꯠꯇꯕ ꯊꯕꯛ ꯇꯧꯕꯒꯤ ꯍꯥꯏꯔꯒꯗꯤ, ꯐꯠꯇꯕ ꯊꯕꯛ ꯇꯧꯕꯗꯤ ꯚꯒꯋꯥꯟꯅ ꯀꯩꯗꯧꯕꯩ ꯇꯧ ꯍꯥꯏꯗꯦ꯫ ꯑꯩꯈꯣꯏ ꯅꯝꯐꯨ ꯇꯧꯕꯅꯤ, ꯇꯧꯒꯦ, ꯇꯧꯒꯦ, ꯇꯧꯒꯅꯨꯅꯦ, ꯇꯧꯅꯤ, ꯇꯧꯅꯤ, ꯇꯧꯅꯤ ꯍꯥꯏ꯫ ꯑꯗꯨ ꯐꯔꯦ, ꯐꯔꯦ, ꯇꯧꯔ ꯌꯦꯡꯉꯨ꯫ ꯑꯗꯨ ꯃꯗꯨꯒꯤ ꯑꯐ ꯐꯠꯇ ꯅꯪꯒꯤ ꯗꯥꯏꯇꯅꯤꯀꯣꯅ ꯚꯒꯋꯥꯟ ꯄꯤꯊꯣꯔꯛꯑꯅꯤ꯫ ꯑꯗꯨ ꯐꯠꯇꯕ ꯊꯕꯛꯇꯣ ꯋꯥꯖꯔꯦ ꯑꯩꯈꯣꯏꯁꯨ꯫ ꯃꯗꯨ ꯃꯃꯥꯡ ꯄꯟꯕꯤꯈ꯭ꯔꯤꯕꯁꯦ꯫ ꯖꯤꯕꯥꯠꯃꯥꯁꯤꯅ ꯃꯥꯅ ꯃꯥꯅ ꯐꯪꯐꯝ ꯊꯣꯛꯄꯁꯤ ꯐꯪꯉꯤꯕꯅꯤ꯫ ꯑꯃꯗꯤ ꯃꯁꯤ, ꯍꯥꯏꯕ ꯍꯛꯆꯥꯡꯁꯤ ꯂꯩꯔꯒ ꯃꯥꯅ ꯇꯧꯕ ꯊꯕꯛꯇꯨꯒꯤ ꯐꯣꯜꯁꯤ ꯃꯥꯅ ꯑꯗꯨꯝ ꯆꯥꯔꯤꯕꯅꯦꯕ ꯁꯤꯒꯤ ꯊꯕꯛꯁꯦ꯫ ꯃꯥꯅ ꯃꯥꯅ ꯐꯪꯉꯤꯕ ꯍꯛꯆꯥꯡꯗꯨꯒꯤ ꯃꯇꯨꯡ ꯏꯟꯅ ꯃꯥ ꯇꯣꯉꯥꯟ ꯇꯣꯉꯥꯟꯕ ꯊꯕꯛ ꯃꯌꯥꯝ ꯇꯧꯔꯛꯀꯗꯧꯔꯤꯕꯅꯤ꯫ ꯃꯥꯒꯤ ꯃꯃꯥꯡꯒꯤ ꯂꯩꯈꯤꯕ ꯑꯄꯥꯝꯕꯁꯤꯡꯒꯤ ꯃꯇꯨꯡ ꯏꯟꯅ꯫ ꯃꯔꯝ ꯑꯁꯤꯅ ꯖꯤꯕꯥꯠꯃ ꯍꯥꯏꯕꯁꯦ ꯃꯅꯤꯡ ꯃꯈꯥ ꯇꯝꯕ ꯅꯠꯇꯦ꯫ ꯃꯍꯥꯛꯁꯤꯗꯤ ꯃꯇꯝ ꯄꯨꯝꯅꯃꯛꯇ ꯚꯒꯋꯥꯟꯒꯤ ꯊꯧꯁꯤꯜ ꯃꯈꯥꯗ ꯃꯥ ꯂꯩꯔꯤꯕꯅꯤ꯫ ꯚꯒꯋꯥꯟ ꯁꯤꯟꯕꯤꯕ ꯃꯇꯨꯡ ꯏꯟꯅ꯫ ꯍꯥꯏꯕꯗꯤ ꯄ꯭ꯔꯀ꯭ꯔꯤꯇꯤꯁꯦ ꯃꯥꯏ ꯏꯕꯨꯡꯉꯣꯏ ꯃꯈꯥ ꯂꯩꯔꯤꯕꯅꯤ꯫ ꯑꯩꯈꯣꯏꯁꯤꯁꯨ ꯄ꯭ꯔꯀ꯭ꯔꯤꯇꯤꯒꯤ ꯅꯤꯌꯣꯝꯁꯤꯒꯤ ꯃꯈꯥꯗ ꯄꯨꯜꯂꯒ ꯑꯗꯨꯝ ꯆꯠꯂꯤꯕꯅꯦꯕ꯫ ꯑꯩꯅ ꯃꯅꯤꯡ ꯃꯈꯥ ꯇꯝꯕ ꯂꯩꯕ ꯌꯥꯗꯦ ꯍꯥꯏꯕ꯫ ꯖꯤꯕꯒꯤ ꯃꯅꯤꯡ ꯃꯈꯥ ꯇꯝꯕ ꯍꯥꯏꯕꯁꯤ ꯀꯔꯤꯅꯣ ꯍꯥꯏ? ꯀ꯭ꯔꯤꯁꯅꯒꯤ ꯃꯅꯥꯛꯇ ꯆꯪꯖꯒꯦ ꯍꯥꯏꯕ꯭ꯔꯥ? ꯀ꯭ꯔꯤꯁꯅꯒꯤ ꯁꯦꯕꯥ ꯇꯧꯒꯦ ꯍꯥꯏꯕ꯭ꯔꯥ? ꯅꯠꯇ꯭ꯔꯒ ꯃꯥꯌꯥꯒꯤ ꯁꯦꯕꯥ ꯇꯧꯒꯦ ꯍꯥꯏꯕ꯭ꯔꯥ? ꯃꯥꯒꯤ ꯃꯅꯤꯡ ꯃꯈꯥ ꯇꯝꯕꯁꯤ ꯂꯣꯏꯔꯦ꯫ ꯑꯇꯣꯞꯄ ꯃꯁꯤ ꯍꯦꯟꯕ ꯀꯔꯤꯝ ꯂꯩꯇꯦ꯫ ꯀ꯭ꯔꯤꯁꯅꯒꯤ ꯁꯦꯕꯥ ꯇꯧꯒꯦ ꯍꯥꯏꯕ ꯇꯥꯔꯒꯗꯤ ꯃꯤꯀꯨꯞꯇꯨꯗꯒꯤ ꯚꯒꯋꯥꯟ ꯁ꯭ꯔꯤ ꯀ꯭ꯔꯤꯁꯅ ꯃꯥꯒꯤ ꯗꯥꯏꯇ ꯂꯣꯏꯅꯃꯛ ꯂꯧꯈ꯭ꯔꯅꯤ ꯑꯃꯗꯤ ꯃꯍꯥꯛꯁꯦ ꯃꯥꯌꯥꯒꯤ ꯑꯐꯥꯕꯗꯒꯤ ꯊꯥꯗꯣꯛꯈ꯭ꯔꯅꯤ꯫ ꯀꯩꯅꯣ, ꯃꯥꯌꯥꯒꯤ ꯃꯕꯨꯡ ꯑꯣꯏꯁꯨ ꯀ꯭ꯔꯤꯁꯅ ꯑꯣꯏꯕꯅꯤꯅ꯫ ꯑꯗꯨꯕꯨ ꯀꯔꯤꯒꯨꯝꯕ ꯑꯩꯈꯣꯏꯅ ꯀ꯭ꯔꯤꯁꯅꯗ ꯆꯪꯖꯔꯣꯏ, ꯃꯥꯌꯥꯒꯤ ꯁꯦꯕꯥ ꯇꯧꯖꯒꯦ, ꯃꯥꯌꯥꯗ ꯆꯪꯖꯔꯨꯒꯦ ꯍꯥꯏꯕ ꯇꯥꯔꯒꯗꯤ, ꯏꯟꯗ꯭ꯔꯤꯌ ꯄꯦꯟꯅꯕꯒꯤ ꯑꯄꯥꯝ ꯅꯨꯡꯉꯥꯏ ꯃꯌꯥꯝ ꯂꯨꯞꯄ ꯑꯗꯨꯝ ꯆꯠꯆꯈ꯭ꯔꯅꯤ ꯃꯥ꯫ ꯃꯁꯤꯅꯤ ꯚꯒꯋꯥꯟ ꯁ꯭ꯔꯤ ꯀ꯭ꯔꯤꯁꯅ ꯍꯥꯏꯕꯤꯔꯤꯕꯁꯦ꯫ ꯑꯗꯨꯅ 62ꯗ ꯀꯩ ꯍꯥꯏꯔꯦ ꯚꯒꯋꯥꯟ ꯁ꯭ꯔꯤ ꯀ꯭ꯔꯤꯁꯅ? ꯃꯁꯤ ꯈꯪꯕ ꯇꯥꯔꯒꯗꯤ, ꯑꯩꯈꯣꯏꯅ ꯄꯨꯟꯁꯤꯗ ꯇꯧꯒꯗꯕ ꯏꯊꯧꯗꯥꯡꯁꯦ ꯚꯒꯋꯥꯟꯗ ꯆꯪꯖꯕ ꯍꯥꯏꯕꯁꯤꯅꯤ ꯍꯥꯏꯗꯅ ꯃꯁꯤ ꯁꯤ ꯁ꯭ꯂꯣꯛ ꯇꯥꯛꯄꯤꯔꯤ꯫ ꯇꯃꯦꯕ ꯁꯔꯅꯝ ꯒꯆ꯭ಛ ꯁꯔꯕꯚꯥꯋꯦꯅ ꯚꯥꯔꯇ, ꯇꯠꯄ꯭ꯔꯁꯥꯗꯥꯠ ꯄꯔꯥꯡ ꯁꯥꯟꯇꯤꯝ ꯁ꯭ꯊꯥꯅꯝ ꯄ꯭ꯔꯥꯞꯁꯁꯤ ꯁꯥꯁ꯭ꯋꯇꯝ꯫ ꯁꯥꯁ꯭ꯋꯇꯝ ꯍꯥꯏꯕꯗꯤ ꯃꯥꯡꯕ ꯅꯥꯏꯗꯕ꯫ ꯁ꯭ꯊꯥꯅꯝ, ꯑꯗꯨꯒꯨꯝꯕ ꯃꯐꯝꯗ ꯐꯪꯗꯣꯏꯅꯤ꯫ O scion of Bharat, surrender unto him utterly. By his grace, you'll attain transcendental peace and the supreme and eternal abode. ꯃꯉꯣꯟꯗ ꯆꯪꯖꯔꯣ, ꯍꯦ ꯑꯔꯖꯨꯟ, ꯍꯦ ꯚꯥꯔꯠꯀꯤ ꯃꯆꯥ ꯑꯣꯏꯔꯤꯕ, ꯃꯄꯨꯡ ꯐꯥꯅ ꯃꯉꯣꯟꯗ ꯆꯪꯖꯔꯣ, ꯑꯗꯨꯒ ꯃꯍꯥꯛꯀꯤ ꯀ꯭ꯔꯤꯄꯥꯗꯒꯤ, ꯍꯥꯏꯗꯤ ꯚꯒꯋꯥꯟ ꯀ꯭ꯔꯤꯄꯥꯗꯒꯤ, ꯃꯍꯥꯛꯀꯤ ꯀ꯭ꯔꯤꯄꯥꯗꯒꯤ ꯅꯍꯥꯛꯀꯤꯅꯦ ꯑꯗꯨꯒꯨꯝꯕ ꯗꯤꯕ꯭ꯌ ꯑꯣꯏꯕ ꯁꯥꯟꯇꯤꯗꯨꯁꯨ ꯅꯪꯅ ꯐꯪꯉꯒꯅꯤ, ꯑꯃꯗꯤ ꯈ꯭ꯋꯥꯏꯗꯒꯤ ꯑꯊꯣꯏꯕ, ꯈ꯭ꯋꯥꯏꯗꯒꯤ ꯋꯥꯡꯕ ꯙꯥꯝꯗꯣ ꯑꯗꯨꯁꯨ ꯅꯪ ꯐꯪꯉꯒꯅꯤ, ꯒꯣꯂꯣꯛ ꯕ꯭ꯔꯤꯟꯗꯥꯕꯟ ꯐꯪꯒꯅꯤ ꯍꯥꯏ꯫ ꯖꯤꯕꯁꯤꯡꯒꯤ ꯇꯧꯒꯗꯕꯁꯦ ꯚꯒꯋꯥꯟ ꯆꯪꯖꯕ ꯍꯥꯏꯕꯁꯤ ꯑꯣꯏꯒꯗꯧꯔꯤꯕꯅꯤ꯫ ꯑꯃꯗꯤ ꯃꯍꯥꯛꯅ ꯈꯛꯇꯅꯤ ꯑꯩꯈꯣꯏꯒꯤ ꯄꯨꯟꯁꯤꯒꯤ ꯑꯋꯥꯕꯁꯤꯡ ꯂꯣꯏ ꯀꯣꯛꯄꯤꯕ ꯉꯝꯗꯣꯏꯁꯦ꯫ ꯑꯋꯥꯕ ꯃꯈꯜ ꯑꯍꯨꯝ ꯂꯩ ꯍꯥꯏꯈ꯭ꯔꯦꯗꯅ, ꯑꯙ꯭ꯌꯥꯠꯃꯤꯛ, ꯑꯥꯙꯤꯚꯧꯇꯤꯛ, ꯑꯥꯙꯤꯗꯩꯕꯤꯛ꯫ ꯃꯁꯤꯃ ꯂꯩꯈ꯭ꯔꯦ꯫ ꯑꯗꯨꯒꯤ ꯃꯊꯛꯇ ꯀꯩ ꯂꯩꯔꯦ? ꯄꯣꯛꯄ, ꯁꯤꯕ, ꯑꯍꯜ ꯑꯣꯏꯕ, ꯂꯥꯏꯅꯥ ꯅꯥꯕ ꯍꯥꯏꯕ ꯃꯁꯤꯒꯤ ꯃꯔꯤꯁꯤꯃꯁꯨ ꯂꯩꯔꯦ꯫ ꯑꯗꯣ ꯍꯥꯏꯔꯤꯕ ꯄꯨꯝꯅꯃꯛ ꯑꯁꯦ, ꯑꯋꯥꯕꯁꯤꯡ ꯑꯁꯦ ꯃꯁꯤꯗ ꯀꯣꯛꯍꯟꯕꯤꯕꯁꯦ ꯉꯝꯗꯣꯔꯤꯕꯁꯦ ꯚꯒꯋꯥꯟ ꯈꯛꯇꯅꯤ꯫ ꯃꯉꯣꯟꯗ ꯆꯪꯖꯕꯁꯤꯅ ꯀꯩꯗꯧꯏ? ꯑꯩꯈꯣꯏ ꯑꯁꯤ ꯑꯋꯥꯕꯗꯒꯤ, ꯑꯋꯥꯕ ꯀꯣꯛꯆꯕꯁꯤ ꯈꯛꯇ ꯅꯠꯇꯅ ꯚꯒꯋꯥꯟꯒꯤ ꯙꯥꯝꯁꯨ ꯑꯩꯈꯣꯏ ꯌꯧꯕ ꯉꯝꯒꯗꯧꯔꯤꯕꯅꯤ, ꯃꯉꯣꯟꯗ ꯆꯪꯖꯔꯛꯄ ꯇꯥꯔꯒꯗꯤ꯫ ꯑꯗꯣ ꯚꯒꯋꯥꯟꯒꯤ ꯁꯛꯇꯤꯁꯤꯗꯤ ꯀꯩꯗꯧꯏ? ꯃꯁꯤꯗꯤ ꯑꯩꯈꯣꯏꯅ ꯕꯩꯀꯨꯟꯊ ꯍꯥꯏꯅꯔꯤꯕꯗꯨꯅꯤ ꯃꯁꯤꯁꯦ꯫ 15ꯁꯨꯕ ꯑꯙ꯭ꯌꯥꯌꯁꯤꯗ ꯍꯥꯏꯕꯤꯈꯤꯕ, "ꯁꯔꯕꯁ꯭ꯌ ꯆꯥꯍꯝ ꯍ꯭ꯔꯗꯤ ꯁꯟꯅꯤꯕꯤꯁꯇꯣ" ꯍꯥꯏꯗꯅ ꯖꯤꯕ ꯈꯨꯗꯤꯡꯃꯛꯀꯤ ꯊꯃꯣꯏꯗ ꯚꯒꯋꯥꯟ ꯂꯩꯕꯤꯔꯤꯕꯅꯤ꯫ ꯑꯗꯨꯅ ꯃꯁꯤꯒꯤ ꯄꯥꯟꯗꯝ ꯑꯁꯤ ꯍꯥꯏꯕꯁꯦ, ꯃꯁꯤ ꯏꯪꯒꯤꯠ ꯇꯧꯔꯤꯕꯗꯤ ꯀꯔꯤꯅꯣ ꯍꯥꯏ, ꯑꯩꯈꯣꯏꯅ ꯖꯤꯕꯁꯤꯅ ꯃꯄꯨꯡ ꯐꯥꯅ ꯄꯔꯃꯥꯠꯃꯥꯁꯦ ꯆꯪꯖꯔꯦ ꯍꯥꯏꯔꯒ, ꯃꯥꯒꯤ ꯊꯃꯣꯏ ꯂꯩꯔꯦ ꯄꯔꯃꯥꯠꯃꯥꯁꯦ, ꯃꯁꯤꯗ ꯆꯪꯖꯕꯒꯤ ꯄꯥꯝꯕꯩꯁꯤꯅ ꯄꯔꯃꯦꯁ꯭ꯋꯔ ꯚꯒꯋꯥꯟ ꯁ꯭ꯔꯤ ꯀ꯭ꯔꯤꯁꯅꯗ ꯃꯄꯨꯡ ꯐꯥꯅ ꯆꯪꯖꯕ ꯍꯥꯏꯕꯗꯣ ꯃꯗꯨꯒꯤꯗꯃꯛ ꯍꯣꯠꯅꯒꯗꯧꯕꯅꯤ꯫ ꯃꯃꯥꯡꯗ ꯍꯥꯏꯈ꯭ꯔꯦꯗꯅ, ꯀ꯭ꯔꯤꯁꯅꯁꯤ ꯀꯩꯗꯧꯕ ꯆꯪꯖꯗꯣꯔꯤꯕꯅꯣ ꯍꯥꯏꯕꯗꯣ, ꯀ꯭ꯔꯤꯁꯅꯗꯤ ꯚꯒꯋꯥꯟꯅꯤꯅ꯫ ꯚꯒꯋꯥꯟ ꯍꯥꯏꯕꯁꯤ ꯑꯔꯖꯨꯟꯅ ꯄꯪꯍꯥꯏꯗ ꯍꯥꯏꯕ ꯅꯠꯇꯦ, ꯁꯥꯁꯇ꯭ꯔꯗ ꯍꯥꯏꯕꯅꯤ, ꯑꯥꯆꯥꯔꯌ ꯃꯌꯥꯝꯅ ꯍꯥꯏꯕꯅꯤ ꯍꯥꯏꯗꯅꯁꯨ ꯃꯁꯤ ꯃꯃꯥꯡꯗ ꯑꯩꯈꯣꯏ ꯊꯦꯡꯅꯖꯈ꯭ꯔꯦ꯫ ꯃꯁꯤ ꯃꯇꯨꯡꯁꯤꯗ ꯑꯩꯈꯣꯏ ꯚꯒꯋꯠ ꯒꯤꯇꯥꯒꯤ ꯌꯥꯝ ꯃꯔꯨ ꯑꯣꯏꯕ ꯁ꯭ꯂꯣꯛꯁꯤꯡ ꯂꯥꯛꯀꯗꯧꯔꯦ, 64, 65ꯁꯤꯗ꯫ ꯅꯝꯕꯔ 60ꯁꯤꯗ ꯑꯝꯇꯪ ꯄꯥꯃꯤꯟꯅꯔꯁꯤ꯫ ꯏꯇꯤ ꯇꯦ ಜ್ಞಾನಮಾಖ್ಯಾತಂ इति ते ज्ञानमाख्यातं ಗುಹ್ಯಾತ್ ಗುಹ್ಯತರಂ ಮಯಾ गुह्यात् गुह्यतरं मया ವಿಮೃಶ್ಯೈತದ್ ಅಶೇಷೇಣ विमृश्यैतदशेषेण ಯಥೇಚ್ಛಾಸಿ ತಥಾ ಕುರು. यथा इच्छासि तथा कुरु। ꯍꯧꯖꯤꯛ ꯒꯤꯇꯥꯒꯤ ꯋꯥꯔꯣꯏꯁꯤꯟ ꯂꯥꯛꯀꯗꯧꯔꯕꯅꯤ꯫ ꯑꯗꯨꯅ ꯚꯒꯋꯥꯟ ꯁ꯭ꯔꯤ ꯀ꯭ꯔꯤꯁꯅ ꯀꯩ ꯍꯥꯏꯔꯦ? ꯃꯌꯥꯝꯅ ꯍꯥꯏꯅꯩ, ꯑꯔꯖꯨꯟꯗ ꯀ꯭ꯔꯤꯁꯅ ꯏꯟꯁꯤꯟꯕꯅꯤ, ꯂꯥꯟ ꯇꯧ, ꯂꯥꯟ ꯇꯧ ꯍꯥꯏꯗꯅ, ꯐꯠꯈ꯭ꯔꯦꯗ ꯀ꯭ꯔꯤꯁꯅꯗꯣ, ꯑꯗꯨꯒꯨꯝꯕ ꯂꯥꯏ ꯅꯤꯡ ꯌꯥꯄꯣꯠꯇꯦ ꯍꯥꯏꯕꯤꯁꯨ ꯃꯌꯥꯝ ꯂꯩ꯫ ꯁꯣꯏꯗꯅꯃꯛꯀꯤ ꯃꯌꯥꯝꯁꯨ ꯃꯁꯤ ꯋꯥ ꯇꯥꯕꯤꯔꯝꯃꯒꯅꯤ꯫ ꯀ꯭ꯔꯤꯁꯅꯁꯦ ꯐꯠꯇꯕꯅꯤ, ꯑꯔꯖꯨꯟꯗꯤ ꯂꯥꯟ ꯄꯥꯝꯗꯕꯅꯤ, ꯂꯥꯟ ꯄꯥꯝꯗ ꯑꯔꯖꯨꯟ ꯏꯟꯁꯤꯟꯗꯅ ꯅꯝꯅ ꯂꯥꯟ ꯇꯧꯍꯜꯂꯤꯕꯅꯤꯅꯦ꯫ ꯑꯗꯨ ꯁꯤꯗ ꯚꯒꯋꯥꯟ ꯁ꯭ꯔꯤ ꯀ꯭ꯔꯤꯁꯅ ꯀꯩ ꯍꯥꯏ ꯌꯦꯡꯃꯤꯟꯅꯁꯤ꯫ ꯏꯇꯤ ꯇꯦ ಜ್ಞಾನಂ ಆಖ್ಯಾತಂ ಗುಹ್ಯಾತ್ ಗುಹ್ಯತರಂ ಮಯಾ. ꯃꯁꯦ ಜ್ಞಾನ ಆಖ್ಯಾತಂ, ꯃꯁꯤ ꯒ꯭ꯌꯥꯟꯁꯤꯡꯁꯦ ꯈ꯭ꯋꯥꯏꯗꯒꯤꯅ ꯑꯊꯨꯞꯄ, ꯒꯨꯍ꯭ꯌꯠ ꯒꯨꯍ꯭ꯌꯇꯔꯝ, ꯃꯃꯥꯡꯗ ꯍꯥꯏꯒꯗ꯭ꯔꯥ, ꯒꯨꯍ꯭ꯌ, ꯒꯨꯍ꯭ꯌꯇꯔ, ꯒꯨꯍ꯭ꯌꯇꯔꯝ, ꯒꯨꯍ꯭ꯌ, ꯒꯨꯍ꯭ꯌꯇꯔꯝ, ꯑꯗꯒꯤ ꯃꯁꯤ ꯒꯨꯍ꯭ꯌ, ꯒꯨꯍ꯭ꯌꯇꯔ, ꯒꯨꯍ꯭ꯌꯇꯃꯝ꯫ ꯑꯊꯨꯞꯄ, ꯈꯔ ꯍꯦꯟꯅ ꯊꯨꯞꯄ, ꯈ꯭ꯋꯥꯏꯗꯒꯤ ꯍꯦꯟꯅ ꯊꯨꯞꯄ ꯒ꯭ꯌꯥꯟꯁꯦ꯫ Confidential, more confidential, most confidential, ꯑꯗꯨ ꯒ꯭ꯌꯥꯟꯗꯨꯅꯦ꯫ ꯑꯗꯨꯅ ꯃꯁꯤꯗꯒꯤ ꯈꯔꯒꯤ ꯍꯦꯟꯅ ꯈꯔ ꯀꯨꯞꯊꯕ, ꯈꯔ ꯍꯦꯟꯅ ꯑꯊꯨꯞꯄ ꯒ꯭ꯌꯥꯟꯗꯣ ꯑꯩ ꯅꯉꯣꯟꯗ ꯇꯥꯛꯄꯤꯔꯕꯅꯤ ꯍꯥꯏꯕꯤꯈꯤ ꯃꯌꯥꯝꯁꯦ꯫ ꯑꯩꯉꯣꯟꯗ ꯆꯪꯖꯔꯛꯑꯣ꯫ ꯑꯗꯨꯒ ꯆꯪꯖꯔꯛꯏꯕꯗꯤ ꯐꯔꯦ꯫ ꯑꯗꯨꯒ ꯅꯪꯅ ꯅꯪꯒꯤ ꯅꯅꯤꯡ ꯃꯇꯨꯡ ꯏꯟꯅ ꯅꯪꯅ ꯇꯧꯅꯤꯡꯕꯗꯨ ꯇꯧꯔꯤꯅꯦ ꯆꯠꯄ ꯇꯥꯔꯒꯗꯤ, ꯑꯗꯨꯗꯤ ꯑꯐꯕ, ꯅꯪ ꯅꯁꯥꯒꯤ ꯑꯐꯕ ꯑꯣꯏꯔꯣꯏ ꯍꯥꯏꯕꯗꯣ ꯚꯒꯋꯥꯟ ꯁ꯭ꯔꯤ ꯀ꯭ꯔꯤꯁꯅ ꯇꯥꯛꯄꯤꯔꯤꯕꯁꯦ ꯁꯤꯗ꯫ ꯑꯗꯨ ꯍꯥꯏꯔꯕ ꯀꯥꯟꯗ, ꯃꯁꯤ ꯂꯣꯏ ꯅꯉꯣꯟꯗ ꯃꯁꯤ ꯃꯌꯥꯝꯁꯦ ꯂꯣꯏ ꯇꯥꯛꯄꯤꯔꯕꯅꯤ꯫ ꯑꯗꯨ ꯍꯧꯖꯤꯛ ꯀꯩꯗꯧꯗꯣꯏꯕ? ꯕꯤꯃ꯭ꯔꯤꯁꯩꯇꯠ ꯑꯁꯦꯁꯦꯅ, ꯕꯤꯃ꯭ꯔꯤꯁ꯭ꯌ ꯍꯥꯏ, ꯗꯤꯂꯤꯕꯔꯦꯠ ꯇꯧꯔꯣ, ꯈꯟꯊꯔꯣ ꯃꯁꯤꯗ꯫ ꯃꯁꯤ ꯀꯩ ꯍꯥꯏꯅꯣ? ꯃꯁꯤ ꯀꯨꯞꯅ ꯈꯟꯊꯔꯣ꯫ ꯑꯍꯜ ꯂꯃꯟ ꯍꯥꯏꯕꯤꯕꯗꯣ ꯀꯨꯞꯅ ꯑꯝꯇꯪ ꯈꯟꯊꯔꯣ꯫ ꯑꯗꯨꯒ ꯑꯁꯦꯁꯦꯅ, ꯑꯗꯨꯒ ꯃꯁꯤ ꯂꯣꯏꯅꯃꯛ ꯈꯟꯊꯔꯦ ꯍꯥꯏꯔꯕ ꯃꯇꯨꯡꯗꯅꯦ, ꯌꯊꯦꯠꯁꯥꯁꯤ ꯇꯊꯥ ꯀꯨꯔꯨ, ꯌꯊꯥ ꯏꯠꯁꯥ ꯇꯊꯥ ꯀꯨꯔꯨ꯫ ꯅꯪ ꯑꯄꯥꯝꯕꯗꯣ ꯇꯧꯖꯔꯣ, ꯌꯊꯥ ꯏꯠꯁꯥ꯫ ꯅꯪꯒꯤ ꯄꯨꯛꯅꯤꯡ ꯂꯥꯛꯄꯗꯣ, ꯅꯪ ꯂꯥꯟ ꯇꯧꯒꯦ ꯍꯥꯏꯕ꯭ꯔꯥ, ꯑꯩꯅ ꯍꯥꯏꯕꯁꯤ ꯏꯟꯒꯦ ꯍꯥꯏꯕ꯭ꯔꯥ, ꯏꯜꯂꯣꯏꯒꯦ ꯍꯥꯏꯕ꯭ꯔꯥ, ꯅꯪ ꯑꯄꯥꯝꯕꯅꯤ, ꯇꯧꯖꯔꯣ꯫ ꯚꯒꯋꯥꯟ ꯄꯤꯊꯣꯛꯑꯦ꯫ ꯑꯗꯨꯗꯤ ꯀ꯭ꯔꯤꯁꯅꯅ ꯑꯔꯖꯨꯟꯗ ꯂꯥꯟ ꯇꯧ ꯍꯥꯏ ꯏꯟꯁꯟꯕ꯭ꯔꯥ, ꯏꯟꯁꯟꯗꯕ꯭ꯔꯥ? ꯂꯥꯟ ꯇꯧꯗꯦ ꯍꯥꯏꯗꯦꯅ꯫ ꯂꯥꯟ ꯇꯧꯔꯒ ꯅꯪꯒꯤꯗꯃꯛꯇ ꯐꯗꯣꯏꯅꯤ, ꯑꯗꯨꯅ ꯍꯧꯒꯠꯂꯨ, ꯑꯗꯨꯅ ꯅꯪ ꯍꯧꯒꯠꯂꯒ ꯇꯦꯟꯗꯣ ꯀꯥꯞꯄꯨꯅꯦ꯫ ꯃꯗꯨ ꯍꯥꯏꯕꯤꯔꯤꯕꯅꯦꯕ, ꯅꯪꯒꯤ ꯃꯁꯤ ꯅꯪ ꯐꯅꯤ ꯍꯥꯏꯗꯅ꯫ ꯑꯗꯣ ꯁꯤ ꯂꯣꯏꯅꯃꯛ ꯍꯥꯏꯕ ꯂꯣꯏꯔꯕꯅꯦ ꯑꯩꯒꯤꯗꯤ꯫ ꯑꯗꯣ ꯍꯧꯖꯤꯛ ꯅꯪ ꯀꯩ ꯇꯧꯒꯦꯒ ꯇꯧꯔꯣꯏꯒꯦꯅ ꯑꯄꯥꯝꯕ ꯇꯧꯖꯔꯣ ꯍꯥꯏ꯫ ꯕꯤꯃ꯭ꯔꯤꯁꯩꯇꯠ ꯑꯁꯦꯁꯦꯅ ꯌꯊꯦꯠꯁꯥꯁꯤ ꯇꯊꯥ ꯀꯨꯔꯨ, 1863, ꯃꯁꯤ ꯃꯨꯟꯅ ꯈꯪꯖꯤꯟꯕꯤꯔꯣ꯫ 1863ꯗ ꯚꯒꯋꯥꯟ ꯁ꯭ꯔꯤ ꯀ꯭ꯔꯤꯁꯅꯅ ꯃꯁꯤ ꯍꯥꯏꯕꯤꯔꯦ, ꯌꯊꯥ ꯏꯠꯁꯥ ꯇꯊꯥ ꯀꯨꯔꯨ ꯍꯥꯏꯗꯅ꯫ 1873ꯗ ꯑꯔꯖꯨꯟꯅ ꯄꯥꯎꯈꯨꯝ ꯄꯤꯔꯛꯀꯗꯣꯏꯅꯤ꯫ ꯀꯩ ꯄꯥꯎꯈꯨꯝ ꯄꯤꯔꯛꯀꯦꯗꯣ ꯃꯗꯨ ꯈꯤꯇꯪ ꯇꯞꯅ ꯌꯦꯡꯅꯕ ꯇꯥꯔꯦ꯫ ꯍꯧꯖꯤꯛ ꯑꯩꯈꯣꯏ ꯃꯁꯤ ꯉꯁꯤ ꯅꯪꯒꯗ꯭ꯔꯥ ꯅꯪꯉꯣꯏꯗ꯭ꯔꯥ ꯌꯦꯡꯁꯦ ꯑꯝꯇ꯫ ꯅꯪꯒꯗꯧ ꯃꯥꯟꯗ꯭ꯔꯦ꯫ ꯑꯗꯨꯕꯨ ꯃꯁꯤ ꯈꯪꯖꯤꯟꯕꯤꯔꯣꯕ, 1863ꯗ ꯀ꯭ꯔꯤꯁꯅ ꯍꯥꯏꯔꯦ, "ꯑꯄꯥꯝꯕ ꯇꯧꯖꯔꯣ, ꯌꯊꯦꯠꯁꯥꯁꯤ ꯇꯊꯥ ꯀꯨꯔꯨ"꯫ ꯑꯗꯒꯤꯗꯤ 1873ꯗ ꯑꯔꯖꯨꯟ ꯋꯥꯁꯦ ꯍꯥꯏꯔꯛꯑꯅꯦꯕ, "ꯏꯕꯨꯡꯉꯣ, ꯋꯥ ꯇꯥꯖꯕꯗꯒꯤ ꯑꯩꯒꯤ ꯕꯨଦ୍ꯙꯤꯗꯣ ꯍꯟꯅ ꯐꯪꯖꯔꯦ꯫ ꯑꯗꯨꯅ ꯀꯩꯗꯧꯔꯦ? ꯀꯔꯤ ꯍꯥꯏꯕ? ꯏꯕꯨꯡꯉꯣꯅ ꯑꯄꯥꯝꯕꯗꯣ ꯃꯗꯨꯗꯃꯛ ꯇꯧꯖꯔꯒꯦ" ꯍꯥꯏꯔꯛꯀꯗꯣꯏꯅꯤ꯫ "ꯀꯔꯤꯁ꯭ꯌꯦ ꯋꯆꯅꯝ ꯇꯋ", ꯏꯕꯨꯡꯉꯣꯅ ꯍꯥꯏꯕꯤꯔꯤꯕꯗꯣ ꯑꯗꯨꯗꯃꯛ ꯑꯩ ꯏꯊꯧꯅꯦ ꯄꯥꯡꯊꯣꯛꯆꯔꯒꯦ꯫ ꯃꯠꯄꯔꯥ ꯉꯥꯛꯇ ꯑꯣꯏꯔꯦ꯫ ꯃꯠꯄꯔꯥ ꯍꯥꯏꯕꯗꯤ ꯀ꯭ꯔꯤꯁꯅ ꯄꯦꯜꯂꯒꯅꯤ ꯍꯥꯏꯕꯗꯤ, ꯏꯕꯨꯡꯉꯣꯅ ꯄꯦꯟꯕꯤꯒꯅꯤ ꯍꯥꯏꯕ ꯇꯥꯔꯒꯗꯤ ꯑꯩ ꯃꯗꯨ, ꯑꯩ ꯄꯥꯝꯕ ꯄꯥꯝꯗꯕ ꯏꯕꯨꯡꯉꯣꯅ ꯍꯥꯏꯕꯤꯔꯤꯕꯗꯣ ꯃꯗꯨ ꯄꯥꯡꯊꯣꯛꯆꯔꯒꯦ꯫ ꯀꯔꯤꯒꯨꯝꯕ ꯏꯕꯨꯡꯉꯣꯅ ꯃꯗꯨ ꯇꯧꯔ ꯄꯦꯟꯕꯤꯒꯅꯤ ꯍꯥꯏꯕ ꯇꯥꯔꯒꯗꯤ ꯑꯩ ꯃꯗꯨ ꯌꯥꯖꯔꯦ꯫ ꯁꯤꯒꯤ ꯊꯥꯛꯇ ꯀꯥꯔꯛꯑꯣ ꯍꯥꯏꯗꯨꯅꯦꯕ ꯑꯔꯖꯨꯟꯒꯤ ꯁꯤꯒꯤ ꯊꯥꯛꯁꯤꯗ꯫ ꯑꯗꯨ ꯐꯨꯜ ꯁꯔꯦꯟꯗꯔ ꯍꯥꯏꯁꯦ꯫ ꯃꯁꯤ ꯌꯦꯡꯃꯤꯟꯅꯁꯤ꯫ ꯅꯝꯕꯔ 6ꯀꯤꯁꯤꯗ ꯀꯔꯤ ꯍꯥꯏꯔꯤꯒꯦ ꯍꯥꯏꯕꯁꯤ, ꯚꯒꯋꯥꯟ ꯁ꯭ꯔꯤ ꯀ꯭ꯔꯤꯁꯅ ꯃꯃꯥꯡꯗ ꯕ꯭ꯔꯍ꯭ꯃꯚꯨꯇ ꯍꯥꯏꯕꯁꯤ ꯀꯩꯅꯣ ꯍꯥꯏꯕꯗꯨ ꯇꯥꯛꯄꯤꯈ꯭ꯔꯦ꯫ ꯕ꯭ꯔꯍ꯭ꯃꯚꯨꯇ ꯍꯥꯏꯕꯗꯤ ꯀꯩ ꯅꯤꯡꯁꯤꯡꯕꯤꯔꯤꯕ꯭ꯔꯥ? ꯕ꯭ꯔꯍ꯭ꯃꯚꯨꯇ ꯍꯥꯏꯗꯤ ꯀꯔꯤ? ꯑꯥꯠꯃ ꯒ꯭ꯌꯥꯟ ꯐꯪꯉꯕ꯫ ꯑꯥꯠꯃ ꯒ꯭ꯌꯥꯟ ꯐꯪꯉꯕ, ꯀ꯭ꯔꯤꯁꯅ ꯃꯁꯛ ꯈꯪꯉꯕ, ꯑꯥꯠꯃ ꯃꯁꯛ ꯈꯪꯉꯕ, ꯑꯗꯨꯒꯨꯝꯕꯗꯨ ꯕ꯭ꯔꯍ꯭ꯃꯚꯨꯇ ꯀꯧꯔꯦ꯫ ꯃꯍꯥꯛꯀꯤ ꯁꯤꯝꯇꯝꯁꯦ ꯀꯔꯤꯅꯣ? ꯕ꯭ꯔꯍ꯭ꯃꯚꯨꯇ ꯑꯣꯏꯔꯗꯤ ꯀꯩꯗꯧꯏ ꯍꯥꯏ? ꯁꯣꯛꯄꯇꯤ ꯅ ꯀꯥꯡꯈꯇꯤ꯫ ꯄ꯭ꯔꯁꯟꯅ ꯑꯥꯠꯃ ꯑꯣꯏꯔꯅꯤ ꯃꯥꯁꯦ꯫ ꯌꯥꯝ ꯅꯨꯡꯉꯥꯏꯕꯗꯨ ꯑꯣꯏꯔꯅꯤ꯫ ꯅꯨꯡꯉꯥꯏꯕꯁꯤ ꯀꯔꯤ, ꯅꯨꯡꯉꯥꯏꯕꯁꯤ ꯈꯨꯗꯝꯁꯤ ꯀꯔꯤ ꯑꯣꯏꯔꯤꯕ? ꯅ ꯁꯣꯆꯇꯤ ꯅ ꯀꯥꯡꯈꯇꯤ꯫ ꯑꯄꯥꯝꯕꯗꯨꯕꯨ ꯂꯩꯇ꯭ꯔꯦ, ꯑꯄꯥꯝꯕꯗꯨ ꯃꯥꯡꯈꯤꯕ ꯇꯦꯡꯊꯥꯕꯗꯨꯕꯨ ꯂꯩꯇ꯭ꯔꯦ ꯃꯉꯣꯟꯗ꯫ ꯃꯗꯨ ꯂꯣꯏꯔꯕ꯫ ꯁꯃꯥ ꯁꯔꯚꯦꯁꯨ ꯚꯨꯇꯦꯁꯨ꯫ ꯖꯤꯕ ꯈꯨꯗꯤꯡꯃꯛꯀ ꯆꯞ ꯃꯥꯟꯅ ꯃꯤꯠꯌꯦꯡ ꯌꯦꯡꯕ ꯉꯝꯃꯤ꯫ ꯑꯗꯨ ꯑꯣꯏꯔꯒꯗꯤ ꯃꯥꯅ ꯐꯪꯉꯤꯕꯁꯤ ꯀꯔꯤꯅꯣ ꯍꯥꯏ? ꯃꯠ ꯚꯛꯇꯤ ꯂꯚꯇꯦ ꯄꯔꯝ꯫ ꯃꯠ ꯚꯛꯇꯤ ꯂꯚꯇꯦ ꯄꯔꯝ꯫ ꯑꯩꯒꯤ ꯚꯛꯇꯤ, ꯑꯩꯒꯤ ꯑꯁꯦꯡꯕ ꯑꯋꯥꯡ ꯃꯊꯛꯀꯤ ꯚꯛꯇꯤꯗꯣ ꯑꯗꯨ ꯃꯥꯅ ꯐꯪꯉꯒ, ꯍꯥꯏꯕꯗꯤ ꯑꯩꯒꯤ ꯚꯛꯇꯤ ꯐꯪꯉꯒ ꯑꯩꯒꯤ ꯚꯛꯇꯤ ꯍꯥꯏꯕꯗꯨ ꯑꯣꯏꯔꯅꯤ, ꯑꯣꯏꯔꯕꯅꯤ꯫ ꯕ꯭ꯔꯍ꯭ꯃꯚꯨꯇ ꯄ꯭ꯔꯁꯟꯅꯥꯠꯃ ꯅ ꯁꯣꯆꯇꯤ ꯅ ꯀꯥꯡꯈꯇꯤ꯫ ꯀ꯭ꯔꯤꯁꯅ ꯚꯛꯇꯤ ꯇꯧꯔꯒꯗꯤ ꯑꯋꯥꯕ ꯂꯩꯇ꯭ꯔꯦ, ꯑꯗꯒꯤ ꯋꯥꯈꯜ ꯅꯨꯡꯉꯥꯏꯇꯕ ꯂꯩꯇ꯭ꯔꯦ ꯍꯥꯏꯗꯅ꯫ আত্মনিবেদন তোৱা পদে কৰি, ꯀꯔꯤ? ꯅꯍꯥꯛꯀꯤ ꯅꯅꯥꯏ ꯑꯣꯏꯖꯔꯦ ꯍꯥꯏꯗꯅ ꯃꯁꯤ ꯚꯛꯇꯤꯕꯤꯅꯣꯗ ꯊꯥꯀꯨꯔ ꯁꯛꯄꯅꯦ ꯁꯤꯒꯤ ꯏꯁꯩꯁꯦ꯫ ꯑꯗꯩ ꯀꯩꯗꯧꯔꯦ? ꯅꯍꯥꯛ ꯏꯕꯨꯡꯉꯣ ꯆꯪꯁꯤꯜꯂꯨꯕꯗꯗꯤ ꯀꯩꯗꯧꯔꯦ? ꯗꯨꯈ ꯗꯨꯔꯤ ꯒꯦꯂꯣ, ꯑꯋꯥꯕ ꯂꯣꯏ ꯃꯥꯡꯈ꯭ꯔꯦ, ꯑꯋꯥꯕꯁꯤꯡ ꯂꯣꯏꯅꯃꯛ ꯊꯥꯞꯆꯈ꯭ꯔꯦ꯫ ꯆꯤꯟꯇꯥ ꯅ ꯔꯣꯍꯤꯂꯣ, ꯆꯤꯟꯇꯥ ꯂꯩꯇ꯭ꯔꯦ꯫ ꯆꯧꯗꯤꯒꯦ ꯑꯥꯅꯟꯗ ꯗꯦꯈꯤ, ꯃꯥꯏꯀꯩ ꯃꯔꯤꯃꯛꯁꯤꯗ ꯅꯨꯡꯉꯥꯏꯕꯒꯤ ꯅꯨꯡꯉꯥꯏꯕ ꯉꯥꯛꯇ ꯎꯈ꯭ꯔꯦ꯫ ꯋꯥꯈꯜꯁꯦ ꯂꯣꯏ ꯃꯀꯥ ꯂꯥꯝꯕ ꯉꯥꯛꯇ ꯎꯖꯈ꯭ꯔꯦ ꯍꯥꯏꯗꯅ꯫ ꯍꯥꯏꯕꯗꯤ ꯚꯒꯋꯥꯟ ꯁ꯭ꯔꯤ ꯀ꯭ꯔꯤꯁꯅ ꯁꯤꯟꯕꯤꯕꯅꯤꯀꯣ ꯍꯥꯏꯕꯗꯣ ꯃꯥꯏꯀꯩ ꯂꯣꯏꯅꯃꯛ ꯎꯕ ꯉꯝꯃꯒꯗꯤ ꯑꯋꯥꯕ ꯂꯩꯇ꯭ꯔꯦ꯫ ꯂꯣꯏꯅꯃꯛ ꯏꯕꯨꯡꯉꯣ ꯁꯤꯟꯕꯤꯕꯅꯤꯀꯣ ꯍꯥꯏ ꯈꯪꯉꯛꯑꯅꯤ꯫ ꯑꯗꯨꯅ ꯃꯁꯤꯗ ꯌꯊꯦꯠꯁꯥꯁꯤ ꯇꯊꯥ ꯀꯨꯔꯨ ꯍꯥꯏꯕꯁꯦ ꯌꯥꯝ ꯃꯔꯨ ꯑꯣꯏꯕꯅꯤ꯫ ꯅꯪꯅ ꯑꯄꯥꯝꯕꯗꯨꯒꯤ ꯃꯇꯨꯡ ꯏꯟꯅ ꯅꯪ ꯇꯧꯖꯔꯣ ꯍꯥꯏꯕꯁꯦ꯫ ꯃꯁꯤ ꯇꯥꯛꯏꯕꯁꯤꯗꯤ ꯀꯅꯥ, ꯚꯒꯋꯥꯟ ꯁ꯭ꯔꯤ ꯀ꯭ꯔꯤꯁꯅꯅ ꯀꯅꯥꯒꯨꯝꯕꯒꯤ ꯖꯤꯕ ꯑꯃꯠꯇꯒꯤ ꯃꯍꯥꯛꯀꯤ ꯂꯩꯖꯔꯤꯕ ꯃꯅꯤꯡ ꯃꯈꯥ ꯇꯝꯕꯗꯣ ꯄꯤꯛꯄꯗꯤ ꯄꯤꯛꯁꯛ, ꯌꯥꯝ ꯃꯅꯤꯡ ꯃꯈꯥ ꯇꯝꯕꯁꯦ ꯈꯖꯤꯛꯇꯅꯤ꯫ ꯀ꯭ꯔꯤꯁꯅꯗ ꯃꯥꯏ ꯑꯣꯟꯁꯤꯟꯒꯦ ꯍꯥꯏꯕ꯭ꯔꯥ, ꯃꯥꯌꯥ ꯃꯇꯨꯡ ꯏꯟꯅꯒꯦ ꯍꯥꯏꯕ꯭ꯔꯥ? ꯃꯁꯤ ꯂꯣꯏꯔꯦ꯫ ꯑꯩꯈꯣꯏ ꯃꯅꯤꯡ ꯃꯈꯥ ꯇꯝꯕꯁꯦ꯫ ꯃꯥꯌꯥꯒꯤ ꯃꯇꯨꯡ ꯏꯟꯒꯦ ꯍꯥꯏꯔꯒꯗꯤ ꯄ꯭ꯔꯀ꯭ꯔꯤꯇꯤꯒꯤ ꯅꯤꯌꯣꯝ ꯑꯍꯨꯝ, ꯄ꯭ꯔꯀ꯭ꯔꯤꯇꯤꯒꯤ ꯅꯤꯌꯣꯝꯁꯤꯡꯁꯤꯅ ꯑꯐꯥꯕ ꯄꯨꯝꯅꯃꯛ ꯅꯪ ꯂꯩꯔꯒ ꯅꯨꯡꯉꯥꯏꯖꯕ ꯌꯦꯡꯉꯨꯔꯣ, ꯊꯥꯗꯣꯔꯛꯑꯅꯤ꯫ ꯏꯕꯨꯡꯉꯣ ꯅꯥꯛ ꯆꯪꯖꯔꯛꯀꯦ ꯍꯥꯏꯔꯒꯗꯤ ꯐꯔꯦ, ꯅꯪꯒꯤ ꯂꯣꯏꯅꯃꯛ ꯍꯧꯕ ꯂꯣꯏꯕ ꯑꯩꯅ ꯁꯦꯟꯅꯔꯒꯅꯤ, ꯚꯒꯋꯥꯟ ꯁ꯭ꯔꯤ ꯀ꯭ꯔꯤꯁꯅ ꯍꯥꯏ꯫ ꯃꯥꯌꯥꯒꯤ ꯃꯈꯥ ꯄꯣꯟꯗ꯭ꯔꯦ꯫ ꯃꯁꯤ ꯃꯅꯤꯡ ꯃꯈꯥ ꯇꯝꯕꯁꯤ ꯈꯛꯇꯅꯦ ꯑꯩꯈꯣꯏ ꯖꯤꯕ ꯂꯩꯔꯤꯕꯁꯦ꯫ ꯑꯗꯨꯅ ꯖꯤꯕꯁꯤꯡꯁꯤꯒꯤ ꯃꯅꯤꯡ ꯃꯈꯥ ꯇꯝꯕꯁꯤꯡꯁꯤꯗ ꯚꯒꯋꯥꯟꯅ ꯀꯩꯗꯧꯉꯩꯗ ꯈꯨꯠ ꯊꯤꯡꯖꯤꯟꯕꯤꯗꯦ ꯍꯥꯏ꯫ ꯑꯗꯨꯝ ꯂꯩꯍꯟꯕꯤ꯫ ꯑꯗꯨꯅ ꯚꯒꯋꯠ ꯒꯤꯇꯥꯁꯤꯗ ꯚꯒꯋꯥꯟ ꯁ꯭ꯔꯤ ꯀ꯭ꯔꯤꯁꯅ ꯃꯆꯥꯈꯩ ꯇꯥꯛꯄꯤꯔꯤꯕ ꯃꯗꯨꯗꯤ ꯀꯔꯝꯍꯥꯏꯅ ꯇꯧꯗꯅ ꯖꯤꯕꯁꯤꯅ ꯃꯥꯒꯤ ꯂꯩꯈꯥ ꯇꯥꯔ ꯂꯩꯕ ꯐꯤꯕꯝꯁꯤꯗꯒꯤ ꯇꯞ ꯇꯞ ꯋꯥꯡꯈꯠꯂꯛꯀꯗꯒꯦ ꯍꯥꯏꯕꯗꯨꯃꯁꯨ ꯚꯒꯋꯥꯟ ꯁ꯭ꯔꯤ ꯀ꯭ꯔꯤꯁꯅ ꯇꯥꯛꯄꯤꯔꯦ꯫ ꯈ꯭ꯋꯥꯏꯗꯒꯤ ꯃꯔꯨꯑꯣꯏꯕ ꯑꯁꯤ ꯄꯥꯎꯇꯥꯛꯇꯤ, ꯑꯔꯖꯨꯟꯗ ꯄꯤꯕꯤꯔꯤꯕ ꯄꯥꯎꯇꯥꯛꯇꯤ ꯀꯔꯤꯅꯣ? ꯃꯍꯥꯛꯀꯤ ꯊꯃꯣꯏꯗ ꯂꯩꯔꯤꯕ ꯄꯔꯃꯥꯠꯃ ꯑꯗꯨꯗ ꯆꯪꯖꯧꯅꯦꯅ ꯍꯥꯏꯈꯤꯕꯗꯣ, ꯍꯥꯏꯕꯗꯤ ꯀ꯭ꯔꯤꯁꯅ ꯆꯪꯖꯧ ꯍꯥꯏꯔꯤꯕꯅꯤ꯫ ꯌꯥꯝꯅ ꯆꯦꯛꯁꯤꯟꯅ ꯊꯤꯔ ꯃꯇꯨꯡꯁꯤꯗ ꯄꯔꯃꯥꯠꯃꯥꯒꯤ ꯌꯥꯊꯪꯗꯨ ꯏꯟꯖꯅꯕ ꯍꯣꯠꯅꯒꯗꯧꯕꯅꯤ꯫ ꯄꯔꯃꯥꯠꯃꯥ ꯌꯥꯊꯪ ꯏꯟꯕꯗꯤ ꯀꯃꯥꯏꯅ ꯏꯟꯗꯣꯔꯤꯕ? ꯒꯨꯔꯨ ꯌꯥꯊꯪ ꯏꯟꯖꯔꯒ꯫ ꯑꯗꯨ ꯇꯥꯔꯒꯗꯤ ꯑꯩꯈꯣꯏꯅ ꯄꯨꯟꯁꯤꯒꯤ ꯈ꯭ꯋꯥꯏꯗꯒꯤ ꯃꯄꯨꯡ ꯐꯥꯕ ꯍꯥꯏꯕꯗꯣ ꯃꯗꯨꯒꯤ ꯊꯥꯛꯇ ꯌꯧꯕ ꯉꯝꯒꯗꯧꯔꯤꯕꯅꯤ꯫ ꯑꯩꯈꯣꯏꯅ ꯚꯒꯋꯥꯟ ꯆꯪꯖꯗꯧꯔꯤꯕꯁꯦ ꯀꯔꯤꯒꯤꯗꯃꯛꯇꯅꯣ? ꯃꯁꯤꯗ ꯑꯩꯅ ꯀ꯭ꯔꯤꯁꯅ ꯆꯪꯖꯔꯦ ꯍꯥꯏꯔꯒ ꯀ꯭ꯔꯤꯁꯅ ꯀꯔꯤ ꯑꯣꯏꯖꯕ ꯐꯪꯒꯦ ꯍꯥꯏꯕ? ꯑꯣꯏꯖꯔꯤꯕꯁꯦ ꯀ꯭ꯔꯤꯁꯅꯒꯤ ꯅꯠꯇꯦ, ꯑꯩꯈꯣꯏꯒꯤꯅꯤ꯫ ꯑꯗꯨꯅ ꯈ꯭ꯋꯥꯏꯗꯒꯤ ꯐꯕ ꯊꯕꯛꯇꯤ ꯀꯔꯤꯅꯣ? ꯚꯒꯋꯥꯟ ꯁ꯭ꯔꯤ ꯀ꯭ꯔꯤꯁꯅ ꯆꯪꯖꯗ꯭ꯔꯤꯉꯩꯗ ꯃꯍꯥꯛꯅ ꯂꯩꯖꯕꯤ ꯊꯥꯗꯅ, ꯃꯍꯥꯛ ꯂꯩꯖꯕꯤ ꯊꯥꯗꯅ ꯃꯁꯤꯒꯤ ꯍꯤꯔꯝꯁꯤꯗ ꯀ꯭ꯔꯤꯁꯅꯗ ꯀꯩꯗꯧꯕ ꯆꯪꯖꯒꯗꯧꯔꯤꯕꯅꯣ? ꯆꯪꯖꯕꯁꯤꯅ ꯐꯔꯕ꯭ꯔꯥ ꯍꯥꯏꯕꯅꯆꯤꯡꯕꯁꯤꯡꯁꯦ ꯃꯁꯤ ꯀꯨꯞꯅ ꯈꯟꯊꯕꯤꯔꯣ, ꯑꯗꯨꯒ ꯆꯪꯖꯕꯤꯌꯨ꯫ ꯃꯁꯤꯅ ꯚꯒꯋꯥꯟ ꯁ꯭ꯔꯤ ꯀ꯭ꯔꯤꯁꯅ ꯊꯦꯡꯅꯕꯒꯤ ꯈ꯭ꯋꯥꯏꯗꯒꯤ ꯐꯖꯕ ꯄꯥꯟꯗꯝꯁꯨꯅꯦ ꯍꯥꯏꯇꯥꯔꯦ꯫ ꯑꯗꯣ ꯃꯁꯤ ꯍꯥꯏꯔꯤꯕ ꯃꯁꯤ ꯄꯥꯎꯇꯥꯛꯁꯦ ꯀꯩꯗꯧꯏ? ꯆꯞ ꯃꯥꯟꯅꯕ ꯄꯥꯎꯇꯥꯛꯁꯦ ꯈꯟꯊꯕꯤꯔꯣ, ꯑꯗꯨ ꯀ꯭ꯔꯤꯁꯅ ꯆꯪꯖꯕꯤꯌꯨ ꯍꯥꯏꯕꯁꯦ ꯑꯁꯦꯡꯕ ꯀ꯭ꯔꯤꯁꯅꯒꯤ ꯃꯅꯥꯏ ꯑꯣꯏꯔꯤꯕ ꯒꯨꯔꯨꯅꯁꯨ ꯃꯁꯨꯝ ꯍꯥꯏꯕꯤꯔꯛꯀꯅꯦꯕ, ꯀ꯭ꯔꯤꯁꯅ ꯆꯪꯖꯕꯤꯌꯨ ꯍꯥꯏꯗꯅ꯫ ꯀꯅꯥꯒꯨꯝꯕ ꯒꯨꯔꯨ ꯑꯁꯦꯡꯕ ꯑꯃꯇꯅ ꯑꯩꯉꯣꯟꯗ ꯆꯪꯖꯧ ꯍꯥꯏꯔꯣꯏ, ꯑꯩ ꯚꯒꯋꯥꯟꯅꯤ ꯁꯨꯡꯍꯥꯏ ꯍꯥꯏꯔꯣꯏ꯫ ꯚꯒꯋꯥꯟ ꯇꯣꯉꯥꯟꯕꯅꯤ ꯍꯥꯏꯗꯣꯔꯤꯅꯤ꯫ ꯑꯗꯨꯅ ꯇꯦꯛꯁ ꯅꯝꯕꯔ 64ꯁꯤꯗ ꯚꯒꯋꯥꯟ ꯍꯥꯏꯕꯤꯔꯤ, 1864ꯁꯤꯗ, "ꯁꯔꯕ ꯒꯨꯍ꯭ꯌꯇꯃꯝ ꯚꯨꯌꯍ ꯁ꯭ꯔꯤꯅꯨ ꯃꯦ ꯄꯔꯃꯝ ꯕꯆꯥ"꯫ ꯑꯗꯨ ꯃꯁꯤ ꯅꯪꯅ ꯂꯣꯏ ꯇꯥꯔ ꯃꯇꯨꯡꯁꯤꯗ ꯍꯧꯖꯤꯛ ꯑꯇꯣꯏꯕ ꯋꯥꯗꯣ ꯍꯥꯏꯕꯤꯔꯒꯦ ꯍꯥꯏ꯫ ꯒꯤꯇꯥꯒꯤ ꯀꯟꯀ꯭ꯂꯨꯖꯟ ꯂꯥꯛꯑꯕꯅꯤꯀꯣ ꯁꯤꯗ꯫ ꯈ꯭ꯋꯥꯏꯗꯒꯤ ꯃꯔꯨ ꯑꯣꯏꯕꯗꯣ, ꯍꯥꯟꯅ ꯍꯥꯏꯗ꯭ꯔꯤꯕ ꯈ꯭ꯋꯥꯏꯗꯒꯤ ꯃꯔꯨ ꯑꯣꯏꯕꯗꯣ ꯃꯗꯨ ꯍꯥꯏꯕꯤꯔꯒꯦ꯫ "ꯁ꯭ꯔꯤꯅꯨ ꯃꯦ ꯄꯔꯃꯝ ꯕꯆꯥ", ꯈ꯭ꯋꯥꯏꯗꯒꯤ ꯑꯊꯣꯏꯕꯗꯨ ꯅꯉꯣꯟꯗ ꯍꯥꯏꯕꯤꯔꯒꯦ꯫ ꯈ꯭ꯋꯥꯏꯗꯒꯤ ꯑꯊꯨꯞꯄꯅꯤ ꯃꯁꯤꯁꯤꯅ, "ꯏꯁꯇꯣꯁꯤ ꯃꯦ ꯗ꯭ꯔꯤಢꯝ ꯏꯇꯤ ꯇꯇꯣ ꯋꯛꯁ꯭ꯌꯥꯃꯤ ꯇꯦ ꯍꯤꯇꯝ"꯫ ꯃꯁꯤ ꯋꯥꯐꯝꯁꯦ, ꯏꯁꯇ ꯑꯁꯤ, ꯏꯁꯇ ꯃꯦ ꯗ꯭ꯔꯤꯔꯝ ꯏꯇꯤ ꯍꯥꯏꯅ꯫ ꯃꯁꯤ ꯋꯥꯐꯝꯁꯤꯡ ꯑꯁꯦ ꯅꯪ ꯃꯨꯟꯅ ꯇꯥꯔꯣꯀꯣ꯫ ꯃꯁꯤ ꯑꯩꯅ ꯍꯥꯏꯔꯤꯕꯁꯤ ꯀꯔꯤꯒꯤꯅꯣ? ꯇꯇꯣ ꯚꯛꯁ꯭ꯌꯥꯃꯤ꯫ ꯑꯩꯅ ꯍꯥꯏꯔꯤꯕꯁꯤ ꯀꯔꯤꯒꯤꯗꯃꯛꯇꯅꯣ? ꯇꯦ ꯍꯤꯇꯝ, ꯅꯪꯒꯤ ꯍꯤꯠ, ꯅꯪꯒꯤ ꯃꯪꯒꯣꯜ ꯑꯣꯏꯅꯕꯒꯤꯗꯃꯛꯇꯅꯤ ꯑꯩꯅ ꯃꯁꯤ ꯍꯥꯏꯔꯤꯕꯁꯦ꯫ Because you are my very dear friend, ꯑꯩꯅ ꯌꯥꯝ ꯅꯨꯡꯁꯤ ꯃꯔꯨꯞ ꯑꯃ ꯑꯣꯏꯕꯅꯤꯅ, I am speaking to you my supreme instruction. ꯈ꯭ꯋꯥꯏꯗꯒꯤ ꯑꯊꯣꯏꯕ ꯄꯥꯎꯇꯥꯛꯇꯣ ꯅꯉꯣꯟꯗ ꯃꯁꯤ ꯄꯤꯕꯤꯔꯕꯅꯤ꯫ The most confidential knowledge of all. ꯑꯊꯨꯞꯄꯗꯒꯤ ꯑꯊꯨꯞꯄ ꯒ꯭ꯌꯥꯟꯗꯣ ꯃꯁꯤ ꯑꯣꯏꯔꯤꯕꯅꯤ꯫ ꯃꯁꯦ ꯃꯨꯟꯅ ꯇꯥꯔꯣ, ꯅꯪꯒꯤ ꯃꯪꯒꯣꯜ ꯑꯣꯏꯅꯕꯒꯤꯗꯃꯛꯇꯅꯤ ꯃꯁꯦ ꯍꯥꯏ꯫ ꯃꯨꯟꯅ ꯇꯥꯔꯣ ꯍꯥꯏꯔꯛꯏꯁꯦ꯫ ꯆꯦꯞꯇꯔ 7ꯗꯩ ꯍꯧꯔꯕꯅꯤ꯫ ꯇꯥꯔꯣ, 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 ꯇꯠ ꯁ꯭ꯔꯤꯅꯨ, ꯑꯗꯨꯝ ꯍꯥꯏꯗꯣꯏꯁꯦ꯫ ꯇꯥꯔꯣ, ꯇꯥꯔꯣ꯫ ꯀꯔꯤꯒꯤꯗꯃꯛꯇꯅꯣ? ꯚꯛꯇꯤꯒꯤ ꯍꯧꯔꯛꯄꯁꯦ ꯀꯥꯏꯗ ꯍꯧꯏ? ꯁ꯭ꯔꯕꯅꯝꯗꯩ ꯍꯧꯗꯣꯏꯕ꯫ ꯃꯨꯟꯅ ꯇꯥꯔꯣ, ꯆꯦꯛꯁꯤꯟꯅ ꯇꯥꯔꯣ ꯍꯥꯏꯕꯁꯦ꯫ ꯑꯣꯀꯦ꯫ ꯑꯗꯨꯅ ꯃꯁꯤ ꯆꯦꯞꯇꯔ ꯅꯝꯕꯔ 9ꯗꯁꯨ ꯍꯥꯏꯈ꯭ꯔꯕꯅꯤ꯫ ꯑꯩꯇꯕꯨ ꯅꯤꯡꯁꯤꯡꯉꯨꯀꯣ ꯍꯥꯏꯈꯤꯕꯁꯦ꯫ ꯑꯗꯣ ꯃꯁꯤꯒꯤ ꯈ꯭ꯋꯥꯏꯗꯒꯤ ꯃꯆꯪ ꯑꯣꯏꯕ ꯃꯁꯤ ꯄꯥꯎꯇꯥꯛꯁꯦ ꯑꯆꯝꯕ ꯃꯤꯗꯨꯅꯗꯤ ꯈꯪꯉꯔꯣꯏ꯫ ꯑꯆꯝꯕ ꯍꯥꯏꯕꯗꯤ ꯃꯍꯥꯛ ꯚꯛꯇ ꯅꯠꯇ꯭ꯔꯒꯗꯤ ꯈꯪꯉꯣꯏ ꯃꯁꯤꯒꯤ ꯋꯥꯁꯦ꯫ ꯁꯥꯁꯇ꯭ꯔ ꯄꯨꯝꯅꯃꯛꯀꯤ ꯈ꯭ꯋꯥꯏꯗꯒꯤ ꯊꯨꯞꯂꯦꯟ ꯊꯨꯞꯄ ꯋꯥꯁꯦ ꯃꯁꯤꯅꯤ, ꯈ꯭ꯋꯥꯏꯗꯒꯤ ꯃꯔꯨ ꯑꯣꯏꯕꯗꯨ ꯃꯁꯤꯅꯤ꯫ ꯑꯗ ꯚꯒꯋꯥꯟ ꯁ꯭ꯔꯤ ꯀ꯭ꯔꯤꯁꯅ ꯍꯥꯏꯔꯤꯕꯁꯦ, ꯃꯁꯤꯁꯦ ꯒ꯭ꯌꯥꯟꯒꯤ ꯄꯨꯀꯩꯁꯤꯗ ꯈ꯭ꯋꯥꯏꯗꯒꯤ ꯃꯔꯨ ꯑꯣꯏꯕ ꯒ꯭ꯌꯥꯟꯗꯨ ꯃꯁꯤꯅꯤ꯫ ꯑꯃꯁꯨꯡ ꯃꯁꯤ ꯀꯩꯗꯧꯏ? ꯑꯔꯖꯨꯟ ꯈꯛꯇꯪꯗ ꯍꯥꯏꯕ ꯅꯠꯇꯦ, ꯖꯤꯕ ꯈꯨꯗꯤꯡꯃꯛꯇ ꯍꯥꯏꯔꯤꯅꯦ ꯍꯥꯏꯕꯅꯤ꯫ ꯑꯗꯣ ꯁꯤꯒꯤ ꯁ꯭ꯂꯣꯛꯁꯦ ꯑꯝꯇꯪ ꯄꯥꯃꯤꯟꯅꯔꯁꯤ꯫ ꯌꯥꯝ ꯃꯔꯨ ꯑꯣꯏꯕ ꯁ꯭ꯂꯣꯛꯅꯦ ꯃꯁꯤ꯫ ꯁꯤ ꯄꯥꯃꯤꯟꯅꯔꯁꯤ꯫ ꯃꯟꯃꯅꯥ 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 ꯚꯕ ꯃꯗꯚꯛꯇꯣ ꯚꯕ ꯃꯗꯚꯛꯇꯣ ꯃꯟꯃꯅꯥ ꯚꯕ ꯃꯗꯚꯛꯇꯣ ꯃꯟꯃꯅꯥ ꯚꯕ ꯃꯗꯚꯛꯇꯣ ꯃꯗꯌꯥꯖꯤ ꯃꯥꯝ ꯅꯃꯁ꯭ꯀꯨꯔꯨ꯫ ꯃꯗꯌꯥꯖꯤ ꯃꯥꯝ ꯅꯃꯁ꯭ꯀꯨꯔꯨ꯫ ꯃꯥꯝ ꯑꯦꯚꯩꯁꯁꯤ ꯁꯇ꯭ꯌꯝ ꯇꯦ꯫ ꯃꯥꯝ ꯑꯦꯚꯩꯁꯁꯤ ꯁꯇ꯭ꯌꯝ ꯇꯦ꯫ ꯄ꯭ꯔꯇꯤꯖꯥꯅꯦ ꯄ꯭ꯔꯤꯌꯣꯁꯤ ꯃꯦ꯫ ꯄ꯭ꯔꯇꯤꯖꯥꯅꯦ ꯄ꯭ꯔꯤꯌꯣꯁꯤ ꯃꯦ꯫ ꯍꯥꯏꯕꯤ, Always think of me. Become my devotee, worship me, and offer your homage unto me. Thus you will come to me without fail. I promise you this because you are my very dear friend. ꯊꯕꯛ ꯃꯔꯤ ꯇꯧꯒꯗꯕꯁꯦ꯫ ꯚꯒꯋꯥꯟ ꯁ꯭ꯔꯤ ꯀ꯭ꯔꯤꯁꯅ ꯍꯥꯏꯕꯤ, ꯃꯁꯤ ꯃꯔꯤ ꯇꯧꯔꯕ ꯇꯥꯔꯒꯗꯤ, ꯅꯪꯅ ꯑꯩꯁꯦ, ꯑꯩꯅ ꯅꯪꯁꯦ ꯑꯩꯒꯤ ꯌꯥꯝ ꯆꯥꯟꯅꯕ ꯃꯔꯨꯞ ꯑꯃ ꯑꯣꯏꯕꯅꯤꯅ, ꯃꯁꯤ ꯋꯥꯐꯝꯁꯤꯡꯁꯦ ꯅꯪꯉꯣꯟꯗ ꯇꯥꯛꯄꯤꯔꯕꯅꯤꯀꯣ꯫ ꯑꯗꯨꯅ ꯃꯁꯤꯒꯤ ꯃꯔꯤꯁꯨ ꯇꯧꯔꯕ ꯑꯩ ꯅꯥꯛ ꯂꯥꯛꯄ ꯁꯣꯏꯗ꯭ꯔꯦ ꯍꯥꯏ꯫ ꯑꯗ ꯑꯩꯈꯣꯏ ꯉꯁꯤ ꯁꯤꯗ ꯀ꯭ꯂꯥꯁ ꯌꯥꯎꯕꯤꯔꯤꯕꯁꯤꯡꯁꯦ ꯚꯒꯋꯥꯟ ꯁ꯭ꯔꯤ ꯀ꯭ꯔꯤꯁꯅꯒꯤ ꯅꯥꯛꯇ ꯌꯧꯕꯤꯅꯤꯡꯕ ꯀꯅꯥ ꯀꯅꯥ ꯌꯥꯎꯕꯤꯔꯤ? ꯀ꯭ꯔꯤꯁꯅ ꯃꯅꯥꯛ ꯌꯧꯖꯒꯦ ꯍꯥꯏꯕ꯫ ꯑꯣꯀꯦ꯫ ꯑꯗꯨ ꯌꯧꯕꯤꯅꯤꯡꯉꯒꯗꯤ ꯁꯤꯒꯤ ꯃꯔꯤꯁꯤ ꯌꯦꯡꯉꯁꯦ ꯀꯨꯞꯅ꯫ ꯃꯁꯤ ꯃꯔꯤꯁꯤꯃ ꯇꯧꯔꯕ ꯇꯥꯔꯒꯗꯤ ꯌꯧꯔꯅꯤ ꯍꯥꯏꯕꯅꯤꯅ, ꯃꯁꯤꯗꯤ ꯑꯁꯤ ꯇꯧꯒꯦꯅ ꯍꯥꯏꯕꯗꯣ, ꯑꯗꯨꯒꯤ ꯆꯞ ꯆꯥꯕ ꯑꯃ ꯂꯩꯗꯣꯔꯤꯅꯦ ꯑꯩꯈꯣꯏꯁꯦ꯫ ꯑꯗꯣ ꯌꯥꯝꯅ ꯍꯧꯖꯤꯛꯁꯦ ꯑꯩꯈꯣꯏꯁꯦ ꯌꯥꯝꯅ ꯀꯩ ꯍꯥꯏꯅꯤ, ꯏꯅꯣꯠ ꯍꯥꯞꯄꯒ, ꯍꯥꯏꯗꯤ ꯀꯩ ꯍꯥꯏꯅꯤ, ꯑꯩꯈꯣꯏꯁꯤꯗ ꯌꯥꯝꯅ ꯗꯤꯇꯔꯃꯤꯅꯦꯁꯟ ꯌꯥꯎꯅ ꯃꯁꯤꯗꯤ ꯑꯦ ꯇꯧꯒꯗꯕꯅꯤ ꯁꯤꯗꯤꯅ ꯑꯩꯈꯣꯏꯁꯦ ꯈꯪꯍꯧꯔꯒꯦ ꯍꯥꯏꯕꯗꯨꯅ, ꯅꯥꯀꯣꯡꯒ ꯆꯞ ꯇꯤꯡꯅ ꯃꯁꯤ ꯑꯩꯈꯣꯏ ꯈꯪꯍꯧꯔꯒꯦ ꯍꯥꯏꯕꯗꯣ, ꯑꯗꯩ ꯃꯁꯤ ꯃꯅꯨꯡꯗ ꯀꯔꯤ ꯋꯥ ꯂꯩꯔꯤꯒꯦ ꯍꯥꯏꯕꯁꯤ ꯌꯥꯝ ꯀꯨꯞꯅ ꯈꯪꯅꯤꯡꯕꯗꯣ ꯃꯗꯨ ꯐꯥꯎꯒꯗꯕꯅꯤ꯫ ꯍꯥꯏꯕꯤꯔꯤꯕ, "Always think of me." ꯃꯇꯝ ꯄꯨꯝꯅꯃꯛꯇ ꯑꯩꯇꯕꯨ ꯅꯤꯡꯁꯤꯡꯉꯨ, ꯑꯩꯇꯕꯨ ꯈꯜꯂꯨ꯫ "Become my devotee." ꯑꯩꯒꯤ ꯚꯛꯇ ꯑꯣꯏꯔꯣ꯫ "Worship me." ꯑꯩꯒꯤ ꯑꯔꯥꯙꯅꯥ ꯇꯧꯕꯤꯔꯣ꯫ ꯃꯌꯥꯝ ꯑꯝꯇ ꯃ꯭ꯌꯨꯠ ꯇꯧꯁꯤꯟꯕꯤꯌꯨ, ꯏꯁꯥ ꯏꯁꯥ ꯔꯦꯀꯣꯔꯗꯤꯡ ꯇꯧꯕꯅꯤꯅ꯫ ꯏꯃꯥꯅꯟꯗꯤ ꯃꯨꯈꯤ ꯑꯝꯇ ꯃ꯭ꯌꯨꯠ ꯇꯧꯕꯤꯌꯨꯕ, ꯌꯥꯒꯗ꯭ꯔꯥ? ꯑꯗꯩ ꯊꯥꯒꯠꯆꯔꯤ꯫ ꯑꯗꯨꯅ ꯑꯩꯇꯕꯨ ꯅꯤꯡꯁꯤꯡꯉꯣ, ꯑꯩꯇꯕꯨ ꯅꯤꯡꯁꯤꯡ ꯂꯩꯔꯣ, ꯑꯩꯒꯤ ꯚꯛꯇ ꯑꯣꯏꯔꯣ, ꯑꯩꯒꯤ ꯏꯔꯥꯠ ꯄꯨꯖꯥ ꯇꯧꯔꯣ, ꯑꯃꯗꯤ ꯑꯩꯉꯣꯟꯗ ꯈꯨꯔꯨꯝꯖꯔꯛꯑꯣ ꯍꯥꯏ꯫ ꯃꯁꯤ ꯃꯔꯤꯁꯤ ꯇꯧꯕ ꯇꯥꯔꯒꯗꯤ ꯅꯪꯅ ꯁꯨꯡꯁꯣꯏ ꯁꯣꯏꯗꯅ ꯑꯩꯒꯤ ꯅꯥꯛꯇ ꯍꯜꯂꯛꯀꯅꯤꯀꯣ ꯍꯥꯏꯗꯅ꯫ ꯑꯩꯅ ꯃꯁꯤ ꯅꯉꯣꯟꯗ ꯋꯥꯁꯛꯏꯕꯁꯦ ꯁꯇ꯭ꯌꯝ ꯇꯦ, ꯑꯩꯅ ꯉꯁꯤ ꯁꯩꯇꯅ ꯁꯥꯈꯤ ꯑꯗꯣ ꯑꯩꯈꯣꯏꯅ ꯃꯁꯤ ꯍꯥꯏꯔꯤꯕꯁꯦ, ꯃꯁꯤ ꯅꯪꯁꯦ ꯑꯩꯒꯤ ꯌꯥꯝ ꯅꯨꯡꯁꯤ ꯃꯔꯨꯞ ꯑꯣꯏꯕꯅꯅꯤ꯫ ꯑꯗꯨ ꯀ꯭ꯔꯤꯁꯅꯒꯤ ꯅꯨꯡꯁꯤ ꯃꯔꯨꯞꯁꯦ ꯑꯔꯖꯨꯟ ꯈꯛꯇ ꯅꯠꯇꯦ, ꯑꯩꯈꯣꯏ ꯂꯣꯏꯅꯃꯛꯅꯦ ꯍꯥꯏ꯫ ꯑꯗꯨꯅ ꯈ꯭ꯋꯥꯏꯗꯒꯤ ꯃꯔꯨꯑꯣꯏꯕ ꯒ꯭ꯌꯥꯟ ꯄꯨꯝꯅꯃꯛꯁꯤꯗꯒꯤ ꯈ꯭ꯋꯥꯏꯗꯒꯤ ꯑꯊꯨꯞꯄ ꯋꯥꯁꯦ ꯀꯩꯅꯣ ꯍꯥꯏ? ꯚꯒꯋꯥꯟ ꯁ꯭ꯔꯤ ꯀ꯭ꯔꯤꯁꯅꯒꯤ ꯑꯁꯦꯡꯕ ꯚꯛꯇ ꯑꯃ ꯑꯣꯏꯖꯕ ꯑꯃꯗꯤ ꯃꯇꯝ ꯄꯨꯝꯅꯃꯛꯇ ꯃꯍꯥꯛꯇ ꯅꯤꯡꯖꯕ ꯑꯃꯗꯤ ꯃꯍꯥꯛꯀꯤꯗꯃꯛꯇ ꯊꯕꯛ ꯄꯨꯝꯅꯃꯛ ꯄꯥꯡꯊꯣꯛꯆꯕ ꯍꯥꯏꯕꯁꯦ, ꯃꯁꯤꯁꯤꯅꯦ ꯒ꯭ꯌꯥꯟꯒꯤ ꯈ꯭ꯋꯥꯏ ꯑꯊꯨꯞꯄꯁꯦ꯫ ꯑꯩꯈꯣꯏꯅ ꯚꯒꯋꯥꯟ ꯁ꯭ꯔꯤ ꯀ꯭ꯔꯤꯁꯅꯕꯨ ꯅꯤꯡꯁꯤꯡꯖꯕ ꯍꯥꯏꯕꯁꯦ ꯀꯅꯥꯒꯨꯝꯕ ꯄꯪꯇꯧ ꯇꯧꯋꯦ ꯍꯥꯏꯅ ꯑꯣꯐꯤꯁꯤꯌꯦꯜꯂꯤ ꯑꯩ ꯍꯧꯖꯤꯛ ꯙ꯭ꯌꯥꯟ ꯇꯧꯔꯤ ꯍꯥꯏꯔ ꯐꯝꯕ ꯅꯠꯇꯕ꯫ ꯀꯔꯤꯗ ꯙ꯭ꯌꯥꯟ ꯇꯧꯗꯣꯏꯅꯣ ꯍꯥꯏ? "Always think of me." ꯃꯇꯝ ꯆꯨꯞꯄꯗ ꯑꯩꯇꯕꯨ ꯅꯤꯡꯁꯤꯡꯉꯨ ꯍꯥꯏ꯫ ꯑꯗꯨꯗꯤ ꯀ꯭ꯔꯤꯁꯅꯇꯕꯨ ꯅꯤꯡꯁꯤꯡꯉꯨ ꯍꯥꯏꯁꯦ ꯑꯩꯈꯣꯏꯅ ꯀꯔꯤꯕꯨ ꯅꯤꯡꯁꯤꯡꯒꯗꯧꯔꯤꯅꯣ ꯍꯥꯏ? ꯀ꯭ꯔꯤꯁꯅ ꯅꯤꯡꯁꯤꯡꯉꯨ ꯍꯥꯏ꯫ ꯑꯗꯨꯗꯤ ꯀ꯭ꯔꯤꯁꯅ ꯅꯤꯡꯁꯤꯡꯉꯨ ꯍꯥꯏꯕꯁꯦ ꯑꯩꯈꯣꯏ ꯅꯤꯡꯁꯤꯡꯒꯗꯣꯔꯤꯁꯦ ꯀꯔꯤ? ꯅꯤꯡꯁꯤꯡꯒꯗꯣꯔꯤꯕ ꯄꯣꯠꯁꯦ ꯀꯔꯤꯅꯣ? ꯀꯔꯤ ꯈꯟꯕꯤ? ꯑꯇꯩ ꯑꯇꯩ ꯃꯌꯥꯝ ꯍꯥꯏꯗꯣꯛꯄ ꯌꯥꯗꯦ ꯁꯤꯗꯗꯤ꯫ ꯑꯩꯈꯣꯏ ꯐꯣꯀꯁ ꯇꯧꯔꯣ ꯍꯥꯏꯅꯤ꯫ ꯑꯗꯨꯅ ꯄ꯭ꯔꯚꯨꯄꯥꯗꯅ ꯁꯤꯗ ꯃꯥꯏ ꯄꯔꯄꯔꯠꯇ ꯀꯩ ꯍꯥꯏꯔꯤꯕ? ꯃꯇꯝ ꯆꯨꯞꯄꯗ ꯚꯒꯋꯥꯟ ꯁ꯭ꯔꯤ ꯀ꯭ꯔꯤꯁꯅꯁꯦ ꯃꯍꯥꯛꯀ ꯁꯛꯀ ꯃꯥꯏꯒ ꯎꯅꯕ ꯉꯝꯅꯕꯒꯤ ꯐꯤꯕꯝꯗ ꯑꯩꯈꯣꯏꯅ ꯁꯦꯕꯥ ꯇꯧꯖꯒꯗꯧꯕꯅꯤ꯫ ꯑꯗ ꯈ꯭ꯋꯥꯏꯗꯒꯤ ꯑꯇꯣꯞꯄ ꯋꯥꯐꯝꯁꯦ, ꯃꯁꯤ ꯑꯔꯖꯨꯟꯗ ꯍꯥꯏꯔꯤꯕꯁꯦ, ꯑꯩꯈꯣꯏ ꯃꯤ ꯈꯨꯗꯤꯡꯃꯛꯅ ꯃꯁꯤꯒꯤ ꯋꯥꯐꯝꯁꯦ, ꯃꯁꯤ ꯑꯩꯈꯣꯏ ꯏꯟꯕ ꯉꯝꯕꯤꯒꯗꯧꯕꯅꯤ ꯍꯥꯏꯗꯅ ꯃꯌꯥꯝꯗ ꯍꯥꯏꯕꯤꯔꯤꯕꯅꯤ ꯃꯁꯤꯒꯤ ꯋꯥꯁꯦ꯫ ꯑꯗꯨꯅ ꯃꯁꯤꯗ ꯁ꯭ꯂꯣꯛꯁꯤꯗ ꯍꯥꯏꯔꯤꯌꯦ, ꯀꯔꯤꯗꯅꯣ ꯑꯩꯈꯣꯏꯅ ꯈꯟꯒꯗꯕꯁꯦ? ꯚꯒꯋꯥꯟ ꯁ꯭ꯔꯤ ꯀ꯭ꯔꯤꯁꯅꯁꯦ, ꯀ꯭ꯔꯤꯁꯅꯕꯨ ꯅꯤꯡꯁꯤꯡꯒꯗꯧꯕꯅꯤ, ꯀ꯭ꯔꯤꯁꯅꯕꯨ ꯀꯥꯎꯔꯣꯏꯗꯧꯕꯅꯤ ꯍꯥꯏꯔꯦꯕ꯫ ꯑꯗꯨꯗꯤ ꯅꯤꯡꯁꯤꯡꯒꯗꯧꯔꯤꯁꯦ ꯀꯔꯤꯅꯣ? The very form with two hands carrying a flute. ꯚꯒꯋꯥꯟ ꯁ꯭ꯔꯤ ꯀ꯭ꯔꯤꯁꯅꯁꯦ ꯈꯨꯠꯇ ꯕꯥꯁꯤ ꯄꯥꯏꯕ, ꯀꯨꯆꯨꯁꯤꯅ ꯀꯩꯗꯧꯕ? ꯃꯨꯔꯩꯅꯕ, ꯅꯣꯡ ꯄꯨꯕ, ꯐꯨꯏꯅ ꯍꯧꯕ, ꯂꯩꯆꯤꯜꯒꯤ ꯀꯨꯆꯨꯕꯨ ꯉꯝꯖꯕ ꯍꯥꯏꯕꯗꯣ, ꯑꯗꯨꯒꯨꯝꯕ ꯀꯨꯆꯨ ꯑꯣꯏꯕ, ꯃꯥꯏꯊꯣꯡꯁꯤꯅ ꯑꯁꯨꯛꯀꯤ ꯃꯇꯤꯛ ꯅꯤꯡꯊꯤꯖꯕ, ꯑꯁꯨꯛꯀꯤ ꯃꯇꯤꯛ ꯐꯖꯕ, ꯑꯃꯁꯨꯡ ꯃꯥꯒꯤ ꯀꯣꯛꯁꯤꯗ ꯋꯥꯍꯣꯡꯒꯤ ꯃꯇꯨ ꯆꯨꯔꯥ ꯊꯦꯠꯄ, ꯑꯗꯨꯒꯨꯝꯕ ꯀ꯭ꯔꯤꯁꯅꯗꯣ, ꯑꯗꯨꯒꯤ ꯔꯨꯞꯇꯣ ꯑꯗꯨ ꯅꯤꯡꯁꯤꯡꯕꯤꯌꯨ ꯍꯥꯏ꯫ ꯑꯗꯨꯗꯤ ꯑꯩꯈꯣꯏ ꯅꯤꯡꯁꯤꯡꯒꯗꯕ ꯔꯨꯞꯁꯦ ꯀꯔꯤ ꯑꯣꯏꯔꯦ? ꯁꯟꯁꯦ ꯅꯍꯥ ꯀ꯭ꯔꯤꯁꯅꯗꯣ꯫ ꯃꯌꯥꯝ ꯚꯥꯞ ꯇꯥꯕꯤꯔꯤꯀꯣ? ꯁꯟꯁꯦ ꯅꯍꯥ ꯑꯣꯏꯔꯤꯕ ꯀ꯭ꯔꯤꯁꯅꯗꯣ, ꯆꯍꯤ 6-7 ꯈꯛꯇ ꯉꯥꯏꯔꯤꯕ ꯑꯉꯥꯡꯗꯣ, ꯑꯗꯨꯅ ꯃꯥꯅ ꯕꯣꯟꯗ ꯆꯠꯂꯦ ꯍꯥꯏꯔꯒ ꯁꯟ ꯁꯦꯟꯕ ꯆꯠꯄꯗꯨꯗ ꯀꯩꯗꯧꯏ? ꯆꯨꯔꯥ ꯊꯦꯠꯂꯤ, ꯈꯨꯠꯇ ꯕꯥꯁꯤ ꯄꯥꯏ, ꯈ꯭ꯋꯥꯡꯗ ꯁꯅꯥ ꯐꯤꯒꯦ, ꯉꯛꯁꯝꯁꯤꯗ ꯕꯩꯖꯌꯟꯇꯤ ꯃꯥꯂꯥ, ꯑꯗꯒꯤꯗꯤ ꯃꯥꯏ ꯉꯛꯁꯤꯗ ꯃꯥꯒꯤ ꯃꯨꯛꯇꯥ ꯄꯔꯦꯡꯁꯤꯗ ꯀꯔꯤ ꯍꯥꯞꯄꯤꯕ? ꯀꯧꯁꯇꯨꯚ ꯃꯅꯤ꯫ ꯏꯕꯨꯡꯉꯣ ꯂꯨꯍꯨꯞꯇꯅ ꯀꯔꯝꯕ? ꯕꯩꯗꯨꯔ꯭ꯌ ꯃꯅꯤꯅ ꯉꯥꯟꯊꯣꯏꯔꯤꯕ꯫ ꯑꯗꯒꯤ ꯈꯣꯡꯗ ꯅꯣꯄꯨꯔ꯫ ꯑꯁꯨꯃꯥꯏꯅ ꯇꯧꯔ ꯏꯕꯨꯡꯉꯣ ꯐꯖꯔꯕ ꯏꯕꯨꯡꯉꯣꯒꯤ ꯁꯛꯐꯝꯁꯦ, ꯃꯥꯏꯊꯣꯡꯁꯤꯅ ꯀꯌꯥꯒꯤ ꯃꯇꯤꯛ ꯐꯖꯩ, ꯖꯒꯠ ꯄꯨꯝꯕꯁꯤ ꯃꯍꯥꯛ ꯁꯨꯝꯍꯠꯄꯤꯔꯤ ꯍꯥꯏꯗꯅ꯫ ꯀꯟꯗꯔꯄ ꯀꯣꯇꯤ ꯀꯃꯅꯤꯌ ꯕꯤꯁꯦꯁ ꯁꯣꯚꯝ꯫ ꯀꯟꯗꯔꯄ, ꯑꯩꯈꯣꯏ ꯅꯨꯡꯁꯤꯕꯒꯤ ꯂꯥꯏ ꯍꯥꯏꯁꯦ ꯌꯥꯝ ꯐꯖꯈ꯭ꯔꯦ ꯍꯥꯏ꯫ ꯑꯩꯈꯣꯏꯅ ꯀ꯭ꯌꯨꯄꯤꯠ ꯍꯥꯏꯕꯁꯦ, ꯀ꯭ꯌꯨꯄꯤꯠ꯫ ꯖꯒꯠꯁꯤꯗ ꯂꯩꯔꯤꯕ ꯖꯤꯕ ꯄꯨꯝꯅꯃꯛꯁꯦ ꯃꯈꯣꯏꯁꯨ ꯂꯣꯏꯅꯃꯛ ꯀꯥꯃꯗ ꯂꯨꯞꯍꯜꯂꯒ ꯂꯩꯔꯤꯕ, ꯂꯣꯏ ꯁꯨꯝꯍꯠꯂꯤꯕ ꯑꯗꯨꯒꯨꯝꯕ ꯂꯥꯏꯁꯦ ꯑꯩꯈꯣꯏꯅ ꯀꯔꯤ ꯍꯥꯏꯅꯔꯦ? ꯀꯟꯗꯔꯄ ꯍꯥꯏꯔꯦ꯫ ꯀ꯭ꯌꯨꯄꯤꯠ, ꯏꯪꯂꯤꯁꯇ ꯀ꯭ꯌꯨꯄꯤꯠ ꯍꯥꯏꯅꯕꯁꯦ꯫ ꯑꯗꯣ ꯃꯥꯁꯦ ꯌꯥꯝ ꯐꯖꯩ ꯍꯥꯏꯌꯦ꯫ ꯑꯗꯨ ꯀ꯭ꯔꯤꯁꯅꯒꯤ ꯐꯖꯕꯁꯤꯗꯤ ꯑꯁꯤꯒꯨꯝꯕ ꯀꯟꯗꯔꯄꯁꯦ, ꯑꯁꯤꯒꯨꯝꯕ ꯀꯣꯇꯤ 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 ꯃꯌꯥꯝ ꯄꯨꯟꯁꯤꯜꯂꯁꯨꯅꯦ, ꯃꯈꯣꯏ ꯐꯖꯕꯗꯨꯅ ꯀ꯭ꯔꯤꯁꯅꯒꯤ ꯐꯖꯕ ꯃꯆꯦꯠ ꯑꯃ ꯌꯧꯕ ꯉꯝꯗꯦ ꯍꯥꯏ꯫ ꯑꯗꯨꯗꯤ ꯚꯒꯋꯥꯟ ꯁ꯭ꯔꯤ ꯀ꯭ꯔꯤꯁꯅ ꯀꯌꯥꯒꯤ ꯃꯇꯤꯛ ꯐꯖꯔꯝꯃꯗꯒꯦ ꯍꯥꯏ꯫ ꯑꯗꯨ ꯃꯁꯤ ꯏꯕꯨꯡꯉꯣ, ꯃꯥꯒꯤ ꯐꯖꯔꯕ ꯃꯥꯏꯊꯣꯡꯁꯦ, ꯍꯥꯏꯔꯤꯕ ꯄꯨꯝꯅꯃꯛꯁꯦ ꯑꯩꯈꯣꯏꯅ ꯃꯁꯤ ꯅꯤꯡꯁꯤꯡꯖꯒꯗꯕꯅꯦ꯫ ꯃꯥꯏ ꯈꯣꯏꯅꯕ ꯁꯝꯂꯥꯡ, ꯑꯗꯒꯤ ꯆꯤꯜꯂꯤꯕ ꯅꯥꯏꯟꯁꯦ, ꯚꯒꯋꯥꯟ ꯁ꯭ꯔꯤ ꯀ꯭ꯔꯤꯁꯅ ꯁꯤꯔꯤꯕ ꯁꯅꯥ ꯑꯁꯦ ꯀꯔꯤꯒꯤ ꯃꯁꯛ ꯃꯥꯜꯂꯤ ꯍꯥꯏꯁꯦ, ꯑꯁ ꯈꯪꯕꯤꯕ꯭ꯔꯥ ꯁꯤꯁꯦ? ꯀ꯭ꯔꯤꯁꯅꯒꯤ ꯅꯥꯀꯣꯡ ꯆꯤꯜꯂꯤꯕ ꯃꯥꯏ ꯁꯅꯥꯁꯦ ꯀꯔꯤ ꯃꯁꯛ ꯃꯥꯜꯂꯤ? ꯁꯥꯔꯛ, ꯃꯀꯔ ꯀꯨꯟꯗꯂꯥ ꯍꯥꯏ, ꯉꯥꯒꯤ ꯃꯑꯣꯡ ꯃꯥꯟ, ꯃꯀꯔ ꯀꯨꯟꯗꯂꯥ ꯍꯥꯏ, ꯁꯥꯔꯛ ꯁꯦꯞ ꯏꯌꯥꯔꯤꯡꯁꯦ꯫ ꯑꯁꯤ ꯂꯣꯏꯅꯃꯛ ꯑꯩꯈꯣꯏꯅ ꯃꯁꯤ ꯚꯤꯖꯨꯋꯦꯂꯥꯏꯁ ꯇꯧꯕ ꯉꯝꯒꯗꯕꯅꯤ꯫ ꯃꯁꯤ ꯎꯕꯗ ꯑꯩꯈꯣꯏꯅ ꯃꯤꯠꯁꯦ ꯎꯁꯤꯟꯕ ꯀꯥꯟ ꯅꯠꯇ꯭ꯔꯒ ꯙ꯭ꯌꯥꯟ ꯇꯧꯕꯁꯤꯗ ꯃꯁꯤꯒꯤ ꯔꯨꯞ ꯁꯨꯃꯥꯏꯅ ꯇꯧꯏꯀꯣ ꯍꯥꯏꯕꯁꯦ ꯃꯁꯤ ꯈꯪꯖꯒꯗꯕꯅꯦꯕ꯫ ꯃꯗꯨꯒꯤ ꯔꯨꯞꯇꯣ ꯀꯥꯎꯒꯅꯨ ꯍꯥꯏꯕ꯫ ꯃꯟꯃꯅꯥ ꯍꯥꯏ꯫ ꯑꯩꯈꯣꯏꯅ ꯀꯥꯎꯔꯣꯏꯗꯕ ꯔꯨꯞꯁꯦ ꯃꯗꯨꯅꯤ꯫ ꯑꯇꯩ ꯀ꯭ꯔꯤꯁꯅ ꯅꯤꯡꯁꯤꯡꯉꯨ ꯍꯥꯏꯔꯒ ꯑꯩꯈꯣꯏꯅ ꯚꯦꯒ ꯀꯔꯤꯒꯨꯝꯕ ꯑꯃ ꯈꯟꯗꯧ ꯅꯠꯇꯦꯕ꯫ ꯀ꯭ꯔꯤꯁꯅ ꯅꯤꯡꯁꯤꯡꯉꯨꯗꯤ ꯀꯩ ꯇꯥꯔꯦ? ꯑꯗꯨꯒ ꯚꯒꯋꯥꯟ ꯍꯧꯖꯤꯛ ꯍꯥꯏꯔꯤꯕ ꯔꯨꯞꯇꯣ, ꯕꯥꯁꯤ ꯄꯥꯏꯕ, ꯈꯣꯡ ꯀꯥꯔꯟ ꯂꯦꯞꯄꯤꯕ, ꯁꯅꯥ ꯐꯤꯒꯦ ꯊꯣꯟꯕ, ꯁꯤ ꯇꯧ, ꯃꯁꯤ ꯃꯌꯥꯝ ꯃꯗꯨꯒꯤ ꯔꯨꯞꯇꯣ ꯑꯗꯨꯅꯦꯕ ꯑꯩꯈꯣꯏꯅ ꯊꯦꯡꯅꯗꯣꯔꯤꯕꯁꯦ꯫ ꯍꯥꯏꯕꯗꯤ ꯃꯟꯃꯅꯥ ꯍꯥꯏ꯫ ꯚవ ꯃꯗꯚꯛꯇꯣ, ꯑꯩꯒꯤ ꯚꯛꯇ ꯑꯣꯏꯌꯨ ꯍꯥꯏ꯫ ꯑꯩꯒꯤ ꯚꯛꯇ ꯑꯣꯏꯔꯗꯤ ꯀꯩ ꯍꯥꯏꯅꯣ? ꯀ꯭ꯔꯤꯁꯅ ꯍꯥꯏꯕ ꯏꯜꯂꯨ ꯍꯥꯏꯕ꯫ ꯀ꯭ꯔꯤꯁꯅ ꯍꯥꯏꯕ ꯏꯟꯕꯁꯦ ꯏꯕꯨꯡꯉꯣꯅ ꯍꯥꯏꯕꯁꯦ ꯀꯥꯏꯗ ꯐꯪꯒꯅꯤ? ꯚꯒꯋꯠ ꯒꯤꯇꯥꯗ꯫ ꯅꯠꯇ꯭ꯔꯒ ꯃꯁꯤ ꯃꯔꯤ ꯂꯩꯅꯕ ꯁꯥꯁꯇ꯭ꯔ, ꯑꯩꯈꯣꯏ ꯁ꯭ꯔꯤꯃꯗ ꯚꯥꯒꯋꯇꯝ ꯅꯠꯇ꯭ꯔꯒ ꯆꯩꯇꯟꯌ ꯆꯔꯤꯇꯥꯃ꯭ꯔꯤꯇꯅꯆꯤꯡꯕ ꯑꯁꯤꯒꯨꯝꯕ ꯒ꯭ꯔꯟꯊꯁꯤꯗ ꯑꯁꯤꯒꯨꯝꯕ ꯁꯥꯁꯇ꯭ꯔ ꯌꯥꯎꯔꯝꯃꯅꯤ ꯚꯒꯋꯥꯟ ꯍꯥꯏꯔꯤꯕꯁꯤꯡꯁꯦ꯫ ꯑꯗꯨꯗꯤ ꯀ꯭ꯔꯤꯁꯅ ꯍꯥꯏꯔꯤꯕꯁꯦ ꯃꯁꯤ ꯏꯜꯂꯨ, ꯃꯁꯤ ꯏꯟꯒꯅꯨ ꯍꯥꯏꯕꯁꯦ ꯃꯁꯤ ꯀꯃꯥꯏꯅ ꯈꯪꯒꯗꯧꯔꯤꯕ? ꯍꯥꯏꯕꯗꯤ ꯀ꯭ꯔꯤꯁꯅ ꯍꯥꯏꯔꯤꯕꯁꯤꯡꯁꯦ ꯑꯩꯈꯣꯏꯅ ꯃꯁꯤ ꯏꯟꯒꯗꯧꯔꯤꯕꯁꯦ ꯀꯔꯝ ꯍꯥꯏꯅ ꯏꯟꯒꯗꯧꯔꯤꯕꯅꯣ ꯍꯥꯏꯕꯗꯣ ꯑꯗꯨ ꯈꯪꯅꯕꯒꯤꯗꯃꯛꯇ ꯀꯩꯗꯧꯔꯦ? ꯑꯩꯈꯣꯏꯅ ꯒꯨꯔꯨ ꯗꯔꯀꯥꯔ ꯑꯣꯏ ꯍꯥꯏ꯫ ꯃꯃꯥꯡꯗ ꯄꯟꯖꯈꯤꯕꯁꯤꯡꯗꯨꯁꯨ꯫ ꯃꯗꯚꯛꯇꯣ, ꯑꯗꯒꯤ ꯃꯗꯌꯥꯖꯤ, ꯚꯒꯋꯥꯟ ꯁ꯭ꯔꯤ ꯀ꯭ꯔꯤꯁꯅꯕꯨ ꯏꯔꯥꯠ ꯄꯨꯖꯥ ꯇꯧꯕ ꯍꯥꯏꯕꯁꯦ ꯃꯁꯤꯗꯤ ꯌꯥꯝ ꯂꯥꯏꯕ ꯊꯕꯛꯅꯦ꯫ ꯑꯗꯨꯗꯤ ꯃꯉꯣꯟꯗ ꯀꯔꯤ ꯀꯔꯤ ꯀꯠꯇꯣꯏꯕ? ꯃꯊꯦꯜ ꯂꯨꯀꯣꯏ ꯌꯥꯝ ꯀꯠꯂꯨꯁꯨ ꯍꯥꯏꯗꯦ ꯚꯒꯋꯥꯟ ꯁ꯭ꯔꯤ ꯀ꯭ꯔꯤꯁꯅ꯫ ꯉꯝꯃꯒꯗꯤ ꯑꯗꯨ ꯑꯄꯥꯝꯕ ꯀꯠꯆꯔꯣ꯫ ꯑꯗꯨꯕꯨ ꯖꯦꯅꯔꯦꯂꯤ ꯀꯩ ꯍꯥꯏꯔꯤ? ꯄꯇ꯭ꯔꯝ ꯄꯨꯁꯄꯝ ꯐꯂꯝ ꯇꯣꯌꯝ ꯌꯣ ꯃꯦ ꯚꯛꯇ꯭ꯌꯥ ꯄ꯭ꯔꯌꯆ꯭ꯍꯇꯤ ꯍꯥꯏ꯫ ꯎꯍꯩ ꯑꯃ, ꯑꯗꯒꯤ ꯂꯩ ꯑꯃ, ꯎꯅꯥ ꯑꯃ, ꯇꯨꯜꯁꯤ ꯃꯅꯥ ꯑꯃ, ꯏꯁꯤꯡ ꯈꯖꯤꯛꯈꯛ ꯃꯁꯤ ꯑꯩꯉꯣꯟꯗ ꯀꯠꯂꯛꯎ ꯍꯥꯏ꯫ ꯑꯁꯤ ꯀꯠꯄꯁꯤ ꯂꯨꯕ꯭ꯔꯅꯦ? ꯈ꯭ꯋꯥꯏꯗꯒꯤ ꯂꯥꯏꯔꯕ ꯃꯤꯗꯨꯅꯕꯨ ꯀꯠꯄ ꯉꯝꯃꯦ ꯁꯤ ꯃꯌꯥꯝꯁꯦ꯫ ꯑꯩꯈꯣꯏ ꯁꯕꯔꯤꯅ ꯏꯕꯨꯡꯉꯣ ꯔꯥꯝꯆꯟꯗ꯭ꯔ ꯂꯥꯛꯄꯒ ꯀꯠꯄꯗꯣ, ꯉꯁꯥꯏ ꯕꯣꯔꯣꯏꯗꯨꯐꯥꯎ ꯀꯠꯄ ꯉꯝꯃꯤ ꯁꯕꯔꯤꯅ, ꯏꯃꯥ ꯍꯅꯨꯕꯤꯗꯨꯅ꯫ ꯑꯗ ꯑꯩꯈꯣꯏꯁꯨ ꯀꯔꯤꯒꯨꯝꯕ ꯈꯔꯗꯤ ꯀꯠꯄ ꯌꯥꯏꯅ ꯚꯒꯋꯥꯟ ꯁ꯭ꯔꯤ ꯀ꯭ꯔꯤꯁꯅ꯫ ꯁꯥꯁꯇ꯭ꯔꯒꯤ ꯅꯤꯌꯣꯝ ꯃꯇꯨꯡ ꯏꯟꯅ ꯑꯩꯈꯣꯏꯅ ꯁꯕꯔꯤꯅ ꯆꯤꯟꯅ ꯆꯤꯛꯑꯒ ꯃꯍꯥꯎ ꯇꯪꯉ ꯇꯪꯉꯒ ꯕꯣꯔꯣꯏ ꯄꯤꯖꯩ ꯍꯥꯏꯅ ꯑꯩꯈꯣꯏꯁꯨ ꯃꯍꯥꯎ ꯇꯪꯅꯤ ꯍꯥꯏꯕ ꯅꯠꯇꯦꯕ꯫ ꯑꯩꯈꯣꯏꯅ ꯃꯍꯥꯎ ꯇꯪꯉꯗꯤ ꯑꯄꯔꯥꯙ ꯑꯣꯏꯔꯦ꯫ ꯃꯍꯥꯎ ꯇꯪꯒꯦ ꯍꯥꯏꯔꯒꯗꯤ ꯁꯕꯔꯤꯒꯤ ꯊꯥꯛꯇ ꯍꯟ ꯂꯩꯇꯥꯕ ꯑꯩꯈꯣꯏꯁꯨ꯫ ꯑꯁꯨꯃꯥꯏꯅ ꯇꯧꯗꯅ ꯃꯗꯚꯛꯇꯣ ꯃꯗꯌꯥꯖꯤ ꯃꯥꯝ ꯅꯃꯁꯀꯨꯔꯨ, ꯃꯉꯣꯟꯗ ꯈꯨꯔꯨꯝꯖꯕꯁꯤ ꯈ꯭ꯋꯥꯏ ꯂꯥꯏꯕ ꯊꯕꯛꯅꯤ꯫ ꯂꯥꯏꯕꯛꯁꯤꯅ ꯂꯩꯃꯥꯏ ꯊꯦꯡꯉ ꯈꯨꯔꯨꯝꯕꯁꯦ꯫ ꯑꯗ ꯚꯒꯋꯥꯟꯒꯤ ꯔꯨꯞ ꯃꯌꯥꯝ ꯂꯩꯈ꯭ꯔꯦ꯫ ꯑꯗꯣ ꯃꯇꯥꯡ ꯑꯁꯤꯗ ꯀꯩꯗꯧꯔꯤ? ꯑꯔꯖꯨꯟꯅ ꯎꯈꯤꯕꯁꯦ ꯈ꯭ꯋꯥꯏꯗꯒꯤ ꯐꯖꯕ ꯔꯨꯞꯇꯣ ꯀꯔꯝꯕꯅꯣ ꯍꯥꯏ? ꯈꯨꯠ ꯑꯅꯤ ꯄꯥꯟꯕ ꯔꯨꯞꯇꯣ, ꯆꯦꯞꯇꯔ 11 ꯌꯥꯎꯈꯤꯕꯗꯣ, ꯑꯗꯨꯒꯤ ꯔꯨꯞꯇꯣ ꯅꯤꯡꯁꯤꯡꯉꯨ ꯍꯥꯏꯔꯅꯦꯕ꯫ ꯑꯗꯨꯗꯤ ꯑꯩꯈꯣꯏ ꯅꯤꯡꯁꯤꯡꯒꯗꯕꯁꯦ ꯑꯗꯨꯒꯨꯝꯕ ꯈꯨꯠ ꯑꯅꯤ ꯄꯥꯟꯕ, ꯈꯨꯠꯇ ꯕꯥꯁꯤ ꯄꯥꯏꯕ, ꯁꯟꯁꯦꯅꯥ ꯑꯣꯏꯅ ꯂꯩꯔꯤꯕ ꯑꯗꯨꯒꯨꯝꯕ ꯀ꯭ꯔꯤꯁꯅꯗꯣ, ꯑꯗꯨꯒꯤ ꯔꯨꯞ ꯅꯤꯡꯁꯤꯡꯕꯤꯔꯣ ꯍꯥꯏꯕꯅꯦꯕ꯫ ꯑꯗꯨ ꯃꯁꯤꯒꯤ ꯀꯟꯁꯦꯟꯇ꯭ꯔꯦꯁꯟꯁꯦ ꯀꯃꯥꯏꯅ ꯇꯧꯒꯅꯤ ꯍꯥꯏ? ꯃꯁꯤ ꯇꯧꯔꯤꯕ ꯀꯟꯁꯦꯟꯇ꯭ꯔꯦꯁꯟꯁꯦ ꯀꯩꯗꯧꯏ? ꯀ꯭ꯔꯤꯁꯅ ꯚꯛꯇꯤꯒꯤ ꯈ꯭ꯋꯥꯏꯗꯒꯤ ꯊꯨꯞꯄꯗꯒꯤ ꯊꯨꯞꯄꯕ ꯁꯤꯀ꯭ꯔꯦꯠꯇꯣ ꯃꯁꯤꯅꯦ ꯍꯥꯏꯗꯅ꯫ ꯀ꯭ꯔꯤꯁꯅ ꯐꯪꯖꯒꯦ ꯍꯥꯏꯕ ꯇꯥꯔꯒꯗꯤ꯫ ꯑꯗꯨꯅ ꯃꯁꯤ ꯃꯟꯃꯅꯥ ꯚꯕꯁꯦ, ꯑꯁꯤꯒꯤ ꯁ꯭ꯂꯣꯛꯁꯦ ꯃꯥꯔꯛ ꯇꯧꯁꯟꯕꯤꯔꯣ, ꯆꯤꯟꯐꯥ ꯄꯨꯁꯟꯕꯤꯔꯣ꯫ ꯑꯗꯨꯗꯤ ꯌꯥꯝ ꯃꯪꯒꯣꯜ ꯑꯣꯏꯔꯅꯤ꯫ ꯃꯟꯃꯅꯥ ꯚꯕ ꯃꯗꯚꯛꯇꯣ ꯃꯗꯌꯥꯖꯤ ꯃꯥꯝ ꯅꯃꯁꯀꯨꯔꯨ, ꯑꯗꯒꯤ ꯃꯥꯝ ꯑꯦꯚꯩꯁꯁꯤ ꯁꯇ꯭ꯌꯝ ꯇꯦ ꯄ꯭ꯔꯇꯤꯖꯥꯅꯦ ꯄ꯭ꯔꯤꯌꯣꯁꯤ ꯃꯦ ꯍꯥꯏ꯫ ꯍꯔꯦ ꯀ꯭ꯔꯤꯁꯅ, ꯍꯔꯦ ꯀ꯭ꯔꯤꯁꯅ, ꯀ꯭ꯔꯤꯁꯅ ꯀ꯭ꯔꯤꯁꯅ, ꯍꯔꯦ ꯍꯔꯦ, ꯍꯔꯦ ꯔꯥꯝ, ꯍꯔꯦ ꯔꯥꯝ, ꯔꯥꯝ ꯔꯥꯝ꯫ ꯔꯥꯝ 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 ꯍꯔꯦ ꯍꯔꯦ꯫ ꯃꯁꯤꯐꯥꯎ ꯄꯥꯖꯔꯒꯦ꯫ ꯑꯁꯤ ꯅꯩꯅꯔꯤꯕꯁꯤ ꯃꯅꯨꯡꯁꯤꯗ ꯀꯔꯤ ꯀꯔꯤ ꯋꯥ ꯍꯪꯕꯤꯅꯤꯡꯕ, ꯇꯥꯟꯅꯕꯤꯅꯤꯡꯕ ꯂꯩꯕꯤꯔꯤ? ꯑꯩꯈꯣꯏ ꯍꯌꯦꯡ ꯅꯩꯅꯕ ꯀꯥꯟꯗꯗꯤ ꯁꯔꯕ ꯙꯔꯃꯥꯟ ꯄꯔꯤꯇ꯭ꯌꯖ ꯍꯥꯏꯅ ꯚꯒꯋꯠ ꯒꯤꯇꯥꯒꯤ ꯈ꯭ꯋꯥꯏꯗꯒꯤ ꯆꯥꯎꯕ ꯇꯔꯅꯤꯡ ꯄꯣꯏꯟꯠ ꯑꯃꯁꯦ꯫ ꯑꯗꯨ ꯃꯁꯤ ꯃꯇꯥꯡꯗ ꯍꯌꯦꯡ ꯅꯩꯅꯖꯔꯁꯤ꯫ ꯋꯥ ꯍꯪꯕꯤꯅꯤꯡꯕ, ꯇꯥꯟꯅꯕꯤꯅꯤꯡꯕ ꯂꯩꯕꯤꯔꯤꯕ꯭ꯔꯥ? Any question or comment?